ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ. ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ. ꯋꯥꯔꯤ ꯑꯁꯤꯕꯨ ꯊꯥꯕꯤꯔꯛꯄꯅ ꯔꯣꯃꯤꯇꯥ ꯅꯟꯗꯩꯕꯝ. ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ. ꯃꯌꯥꯝ ꯄꯨꯟꯅ ꯇꯥꯃꯤꯟꯅꯔꯁꯤ. ꯃꯌꯥꯏ ꯑꯣꯏꯔꯞꯅ ꯆꯥꯎꯕ ꯈꯨꯟ ꯑꯃꯒꯤ ꯌꯨꯝꯊꯣꯡꯄꯣꯛ ꯑꯣꯏꯅ ꯈꯨꯟꯒꯤ ꯆꯤꯗꯥꯏ ꯑꯣꯏꯔꯞꯅ ꯄꯪꯆꯥꯎ ꯆꯥꯎꯗꯨꯅ ꯁꯥꯔꯤꯕ ꯏꯅ ꯀꯨꯞꯄ ꯌꯨꯝ ꯑꯃ ꯂꯩꯔꯝꯃꯤ. ꯏꯃꯨꯡ ꯑꯗꯨ ꯃꯤꯁꯤꯡ ꯌꯥꯝꯅ ꯌꯥꯝꯗꯕ ꯑꯣꯏꯕꯅ ꯏꯃꯨꯡꯒꯤ ꯊꯧꯗꯣꯛ ꯋꯥꯊꯣꯛ ꯑꯃ ꯊꯣꯛꯂꯛꯄ ꯃꯇꯝꯗ ꯃꯤꯔꯣꯜ ꯂꯩꯖꯗꯕꯒꯤ ꯍꯧꯅꯕꯤ ꯌꯥꯝꯅ ꯋꯥꯅ ꯁꯤꯜ ꯂꯥꯡꯂꯝꯃꯤ. ꯑꯁꯨꯝꯅ ꯑꯣꯏꯔꯤꯉꯩꯒꯤ ꯃꯊꯛ ꯑꯁꯤꯗ ꯏꯃꯨꯡ ꯑꯗꯨꯒꯤ ꯃꯆꯥ ꯅꯤꯉꯣꯜ ꯑꯅꯤꯈꯛ ꯌꯥꯎꯖꯕ ꯑꯗꯨꯒꯤ ꯃꯅꯨꯡꯗ ꯑꯍꯟ ꯑꯣꯏꯔꯤꯕꯤ ꯏꯕꯦꯂꯩꯗꯤ ꯑꯃꯨꯛ ꯊꯥꯁꯤ ꯊꯥꯅꯧ ꯍꯧꯗꯨꯅ ꯋꯥ ꯉꯥꯡꯅ ꯁꯛꯅꯕ ꯌꯥꯗꯕꯁꯨ ꯀꯣꯡꯒꯥꯏꯅꯤ. ꯃꯅꯥꯎꯅꯨꯄꯤ ꯑꯃꯁꯨ ꯂꯩꯔꯝꯃꯤ. ꯃꯈꯣꯏ ꯑꯅꯤ ꯑꯗꯣ ꯆꯍꯤ ꯈꯔ ꯈꯖꯤꯛꯇꯤ ꯈꯦꯠꯅꯩ ꯍꯥꯏꯕꯕꯨ ꯃꯅꯥꯎ ꯑꯗꯨꯅ ꯃꯁꯤꯕꯨ ꯌꯥꯝꯅ ꯆꯦꯛꯁꯤꯟꯅ ꯁꯦꯟꯅꯔꯝꯃꯤ. ꯂꯩꯁꯥꯕꯤꯒ ꯑꯣꯏꯕꯒ ꯃꯤꯃꯥꯡ ꯄꯨꯃꯥꯡ ꯅꯥꯏꯗꯅ ꯑꯁꯣꯏꯕ ꯊꯕꯛ ꯇꯧꯈ꯭ꯔꯕꯗꯤ ꯃꯍꯥꯛꯄꯨ ꯂꯧꯕꯤꯅꯕ ꯂꯩꯔꯔꯣꯏ ꯍꯥꯏꯗꯨꯅꯁꯨ ꯏꯕꯦꯂꯩꯒꯤ ꯃꯃꯥ ꯃꯄꯥꯅ ꯏꯃꯨꯡꯒꯤ ꯆꯪꯗꯕ ꯌꯥꯗꯕ ꯁꯦꯜ ꯊꯨꯝ ꯇꯥꯜꯂꯕꯁꯨ ꯃꯅꯥꯎꯅꯨꯄꯤ ꯑꯗꯨꯅ ꯃꯁꯤꯕꯨ ꯁꯦꯟꯅꯕꯒꯤ ꯊꯧꯗꯥꯡ ꯑꯗꯣ ꯂꯧꯍꯜꯂꯝꯃꯤ. ꯏꯕꯦꯂꯩꯗꯤ ꯆꯍꯤ ꯈꯔꯁꯨ ꯌꯥꯝꯁꯤꯜꯂꯛꯂꯕꯅꯤ. ꯃꯥꯒꯤ ꯂꯦꯡꯒꯥ ꯑꯣꯏꯒꯗꯕ ꯃꯃꯥꯟꯅꯕꯤ ꯀꯌꯥ ꯑꯃꯗꯤ ꯃꯌꯨꯝ ꯃꯀꯩ ꯄꯥꯟꯅꯗꯨꯅ ꯃꯆꯥ ꯑꯅꯤ ꯑꯍꯨꯝ ꯁꯨꯕꯁꯨ ꯌꯥꯎꯅꯈ꯭ꯔꯕꯅꯤ. ꯅꯤꯡꯊꯝ ꯊꯥꯒꯤ ꯏꯪꯈ꯭ꯔꯕ ꯑꯌꯨꯛ ꯑꯗꯨꯗꯅꯤ ꯃꯅꯥꯎꯅꯨꯄꯤ ꯑꯗꯨꯅ "ꯑꯍꯩꯃꯥ, ꯏꯆꯦ, ꯅꯪꯗꯤ ꯃꯩ ꯌꯥꯏꯌꯣ ꯍꯥꯏꯗꯨꯅ ꯑꯩꯅ ꯃꯩ ꯍꯧꯒꯠꯄꯤꯔꯒ ꯊꯅꯝꯃꯦ, ꯑꯗꯨꯒ ꯀꯩꯅꯣ ꯃꯩꯗꯨꯕꯨ ꯂꯣꯏꯅꯃꯛ ꯃꯨꯠꯊꯠꯂꯒ ꯁꯤꯡ ꯃꯌꯥꯝꯗꯣ ꯃꯩꯇꯥꯅꯣ ꯀꯔꯤꯕꯨ ꯁꯥꯔꯤꯕꯅꯣ? ꯌꯨꯝꯂ ꯌꯦꯡꯒꯣꯜꯂꯣ? ꯀꯩꯅꯣ ꯇꯧꯏꯗꯨꯕꯣ? ꯏꯁꯤꯡ ꯂꯨꯝꯅꯕ ꯇꯤꯛꯁꯤ ꯑꯃꯨꯕꯗꯨꯒꯤ ꯃꯅꯤꯡꯗ ꯄꯛꯄ ꯀꯂꯤ ꯃꯌꯥꯝꯗꯨꯁꯨ ꯅꯈꯨꯠ ꯅꯁꯥ, ꯑꯁ, ꯅꯃꯥꯏꯗꯒ ꯂꯣꯏꯅ ꯄꯨꯡꯇꯩ ꯇꯩꯔꯦ. ꯀꯤꯔꯤꯔꯣ? ꯑꯁ, ꯒ꯭ꯌꯥꯟ ꯑꯃ ꯇꯥꯗ꯭ꯔꯦꯗ ꯑꯩ. ꯁꯦ, ꯑꯝꯇ ꯊꯥꯗꯣꯛꯑꯣ ꯍꯥꯏꯕ." ꯃꯁꯤ ꯏꯕꯦꯂꯩꯅ ꯄꯥꯏꯗꯨꯅ ꯂꯩꯔꯝꯕ ꯆꯩ ꯈꯔ ꯑꯗꯣ ꯃꯅꯥꯎꯅꯨꯄꯤ ꯊꯣꯏꯕꯤꯅ ꯃꯨꯟꯗꯨꯅ ꯂꯧꯊꯣꯛꯅꯕ ꯍꯣꯠꯅꯩ. "ꯍꯦ! ꯑꯉꯥꯡꯅ ꯀꯔꯤ ꯈꯪꯉꯗꯅ ꯅꯊꯧ ꯇꯧꯔꯁꯨ ꯆꯠꯂꯣ. ꯑꯩꯒꯤ ꯌꯨꯝ ꯃꯆꯥ ꯑꯃꯠꯇ ꯁꯥꯒꯦ ꯇꯧꯔꯒ ꯅꯪꯅ ꯊꯨꯒꯥꯏꯅꯕ ꯍꯣꯠꯅꯔꯤꯁꯦ ꯀꯩꯅꯣ? ꯑꯩꯅ ꯁꯥꯎꯔꯛꯂꯕꯗꯤ ꯅꯪꯅ ꯁꯝꯗ ꯑꯣꯏꯅ ꯐꯣꯏꯕꯗ ꯑꯝꯇ ꯌꯥꯔꯔꯣꯏ." "ꯃꯁꯤꯗꯤ ꯁꯥꯎꯒꯠꯄ ꯌꯥꯔꯔꯣꯏ. ꯍꯣꯏ ꯏꯆꯦ, ꯑꯩꯅ ꯍꯥꯏꯕꯗꯤꯅꯦ, ꯇꯨ ꯏꯆꯦꯒꯤ ꯈꯨꯠ ꯁꯥ ꯂꯣꯏꯅꯃꯛ ꯍꯥꯃꯨꯛ ꯇꯩꯔꯦ. ꯍꯥꯃꯨꯛ ꯇꯩꯕꯁꯦ ꯈꯨꯠ ꯆꯦꯛꯈꯥꯏꯕꯅꯦ ꯍꯥꯏꯕ. ꯂꯩꯁꯥꯕꯤꯒꯤ ꯃꯈꯨꯠ ꯆꯦꯛꯈꯥꯏꯔꯗꯤ ꯄꯥꯈꯪ ꯀꯅꯥꯅ ꯄꯥꯝꯕꯤꯗꯣꯏꯅꯣ? ꯏꯆꯦꯕꯨ ꯂꯩꯁꯥꯕꯤꯅꯤ ꯍꯥꯏꯕ ꯀꯥꯎꯔꯕ꯭ꯔꯥ ꯍꯥꯏꯕ? ꯑꯩꯈꯣꯏ ꯏꯆꯦꯁꯤꯗꯤ." "ꯍꯣꯏꯅꯦꯍꯦ, ꯆꯨꯝꯃꯤ ꯅꯪꯅ ꯍꯥꯏꯕ. ꯑꯩꯗꯤ ꯅꯪꯅ ꯃꯩ ꯌꯥꯏꯌꯨ ꯍꯥꯏꯅ ꯊꯝꯂꯝꯕ ꯑꯗꯣ ꯁꯨꯝ ꯌꯥꯏꯔꯝꯕꯗꯒꯤ ꯑꯩꯈꯣꯏꯒꯤ ꯌꯨꯝ ꯃꯊꯛꯇ ꯁꯨꯝ ꯌꯦꯡꯈꯠꯂꯨꯕꯗ ꯉꯍꯥꯟꯋꯥꯏ ꯑꯩꯈꯣꯏꯒꯤ ꯌꯨꯝ ꯑꯁꯤ ꯁꯥꯕꯗ ꯅꯨꯄꯥ ꯈꯔꯅ ꯌꯨꯝ ꯁꯥꯕ ꯂꯥꯏꯗꯦꯒ ꯍꯥꯏꯈꯤꯕꯗꯣ ꯅꯤꯡꯁꯤꯡꯂꯛꯇꯨꯅ ꯀꯌꯥꯝ ꯂꯨꯕꯖꯥꯠꯅꯣ ꯑꯩꯁꯨ ꯁꯥꯗꯣꯛꯀꯦ ꯈꯜꯂꯛꯄ. ꯑꯗꯩ ꯍꯦꯛꯇ ꯁꯥꯕ ꯍꯧꯔꯒꯦꯅ ꯁꯤꯡ ꯑꯔꯩꯕꯁꯤꯅ ꯍꯧꯔꯝꯕꯅꯦ ꯍꯥꯏꯕ." "ꯑꯁ ꯏꯆꯦ, ꯌꯨꯝ ꯁꯥꯕ ꯃꯤꯅ ꯁꯥꯗꯧꯕꯅꯦ. ꯏꯆꯦꯗꯤ ꯅꯨꯄꯤꯅꯦ. ꯅꯨꯄꯤꯅꯕꯨ ꯌꯨꯝ ꯁꯥꯕ ꯍꯧꯅꯕ꯭ꯔꯣ? ꯑꯗꯨꯒ ꯅꯨꯃꯤꯠ ꯌꯦꯡꯗꯅ ꯍꯦꯛꯇ ꯃꯤꯅ ꯌꯨꯝ ꯁꯥꯔꯤꯕꯅꯤ ꯍꯥꯏꯗꯨꯅ ꯄꯪꯁꯥ ꯁꯥꯟꯅꯕ ꯅꯠꯇꯦ ꯈꯪꯕ꯭ꯔꯥ? ꯑꯗꯨꯏ ꯁꯔꯨꯛꯅꯦ, ꯁꯦ, ꯆꯥꯛꯈꯨꯝꯗ ꯑꯩ ꯆꯥꯛ ꯊꯣꯡꯅꯕ ꯇꯧꯒꯦ. ꯍꯪꯒꯥꯝ ꯊꯣꯡꯖꯤꯜꯂꯁꯦ. ꯑꯃꯨꯛꯇ ꯃꯟꯕꯤꯔꯨ ꯂꯥꯛꯑꯣꯕ ꯏꯆꯦꯅ." "ꯍꯣꯏ, ꯑꯗꯣ ꯌꯣꯡꯆꯥꯛ ꯁꯤꯡꯖꯨ ꯑꯃ ꯌꯥꯎꯔꯣꯏꯗ꯭ꯔꯣ? ꯑꯩꯗꯤ ꯌꯣꯡꯆꯥꯛ ꯃꯔꯨ ꯑꯇꯣꯡꯕꯗꯣ ꯁꯤꯡꯖꯨ ꯁꯨꯔꯒ ꯆꯈꯣꯝ ꯀꯤꯠ ꯅꯝꯂꯒ ꯆꯥꯕꯗꯣ ꯑꯗꯨꯅ ꯍꯦꯟꯅ ꯄꯥꯝꯃꯦ ꯍꯥꯏꯕ ꯊꯣꯏꯕꯤ." "ꯍꯣꯏꯁꯦ, ꯄꯥꯕꯅ ꯉꯍꯥꯟ ꯂꯩꯔꯛꯄ ꯌꯣꯡꯆꯥꯛ ꯈꯔ ꯀꯥꯡꯈꯗ ꯂꯩꯔꯝꯈꯤꯅꯤ. ꯃꯗꯨ ꯍꯦꯛꯇ ꯁꯨꯔꯒ ꯂꯣꯏꯔꯦ. ꯀꯌꯥ ꯁꯨꯁꯤꯒꯦ? ꯁꯤꯡꯖꯨꯗꯣ ꯏꯆꯦꯅ ꯑꯣꯛꯇ꯭ꯔꯤꯕ ꯄꯤꯖꯗꯣꯏꯅꯦ." "ꯌꯣꯡꯆꯥꯛ 10 ꯁꯨꯔꯁꯤ. ꯑꯩ ꯃꯌꯥꯝ ꯆꯥꯒꯦꯕ ꯀꯣꯊꯣꯏꯕꯤ. ꯁꯨꯅꯦꯅ ꯁꯨꯔꯕꯗꯤ ꯈꯔ ꯌꯥꯝ ꯁꯨꯕꯅ ꯐꯩ. ꯅꯠꯇ꯭ꯔꯗꯤ ꯑꯣꯛꯇꯕꯤꯗ ꯂꯦꯛꯑꯒ ꯇꯣꯛꯄꯗꯣ ꯑꯩ ꯈꯅꯥꯎ ꯃꯔꯦꯡ ꯆꯠꯂꯒ ꯇꯣꯛꯑꯦꯕ ꯀꯣ." ꯋꯥꯗꯨ ꯇꯥꯕꯗ ꯈꯪꯄ꯭ꯔꯦꯛ ꯈꯪꯉꯤ ꯃꯅꯥꯎꯅꯨꯄꯤ ꯑꯗꯣ. "ꯏꯃꯥꯏꯄꯦꯝꯃ, 2, 3ꯒ ꯍꯥꯏꯔꯛꯇꯧ ꯃꯥꯜꯂꯤ. ꯑꯗꯨꯒ 10. ꯍꯣꯔꯦꯟ ꯃꯅꯤꯡ ꯆꯪꯕꯗ ꯃꯅꯝꯗꯤ ꯐꯖꯔꯅꯤ. ꯐꯝꯕꯒ ꯉꯝꯂꯔꯣꯏ ꯍꯥꯏꯕ. ꯃꯁꯤꯗꯤꯕ ꯆꯨꯠ ꯆꯥꯕ ꯋꯥ ꯑꯃꯗꯤ ꯍꯥꯏꯔꯛꯑꯣꯏꯗꯕꯅꯤ." ꯑꯁꯨꯝꯅ ꯃꯈꯣꯏ ꯃꯆꯤꯟ ꯃꯅꯥꯎꯗꯣ ꯆꯥꯛꯈꯨꯝꯗ ꯆꯪꯗꯨꯅ ꯆꯥꯛ ꯊꯣꯡꯕ ꯍꯧꯈꯤꯔꯝꯃꯤ. ꯆꯥꯛ ꯊꯣꯡꯕ ꯂꯣꯏꯁꯤꯜꯂꯛꯄ ꯃꯇꯥꯡ ꯑꯗꯨꯋꯥꯏꯗ ꯃꯃꯥ ꯏꯕꯦꯝꯃ ꯇꯈꯦꯜꯂꯩꯅ ꯃꯆꯥꯅꯨꯄꯤ ꯊꯣꯏꯕꯤ ꯀꯧꯗꯨꯅ ꯏꯃꯨꯡꯗ ꯆꯪꯂꯛꯑꯝꯃꯤ. "ꯏꯃꯥꯒꯤ ꯏꯕꯦꯝꯃ, ꯊꯣꯏ, ꯆꯥꯛ ꯊꯣꯡꯂꯕ꯭ꯔꯥ ꯅꯪꯕꯣ? ꯀꯗꯥꯏꯗ ꯂꯩꯕꯒꯦꯅꯦ ꯃꯁꯤꯒꯤ ꯑꯉꯥꯡꯁꯤꯕꯣ?" "ꯇꯥꯔꯦꯕ ꯏꯃꯥ." "ꯏꯃꯥ ꯅꯪꯁꯤꯃꯕ ꯑꯣꯟꯊꯣꯛꯅꯁꯨ ꯂꯥꯛꯅ ꯀꯧꯈ꯭ꯔꯦ. ꯏꯃꯥꯒꯤ ꯈꯨꯀꯧꯗꯨꯅ ꯅꯨꯡꯁꯤꯅ ꯀꯧꯕ ꯑꯣꯏꯔꯕꯁꯨ ꯑꯩꯗꯤ ꯅꯥꯀꯣꯡ ꯇꯔꯝꯁꯦ ꯁꯦꯒꯥꯏꯔꯒ ꯏ ꯇꯥꯒꯗꯧꯔꯦ ꯍꯥꯏꯕ." "ꯍꯩ, ꯑꯗꯨꯝꯅ ꯍꯥꯏꯒꯅꯨꯅꯦ. ꯏꯃꯥꯒꯤ ꯈꯣꯟꯖꯦꯜ ꯑꯁꯦ ꯊꯥꯏꯅꯗꯤ ꯏꯁꯩ ꯁꯛꯎ ꯅꯈꯣꯜ ꯐꯩ ꯀꯒꯥꯏꯗꯅ ꯍꯥꯏꯔꯝꯂꯤꯕꯅꯤꯅꯦ ꯈꯨꯜ ꯂꯩꯀꯥꯏ ꯑꯁꯤꯅ. ꯅꯪꯁꯤꯃ ꯅꯃꯥ ꯑꯩꯕꯨ ꯁꯤꯊꯈꯤꯕꯁꯤꯅ ꯑꯃꯨꯛ ꯇꯣꯏꯕ. ꯃꯤꯒꯤ ꯃꯃꯥꯡꯗ ꯏꯆꯥꯅꯨꯄꯤꯅꯤꯒ ꯍꯥꯏꯕꯗꯅꯦ ꯃꯥꯏꯁꯦ ꯄꯥꯛꯐꯝ ꯑꯃ ꯂꯩꯔꯣꯏꯗꯕꯅꯤ.
Kadai, Ibele nangdi, angang na sak thong liba si yauksin bayadro. Ay di mina thangdora aga sadaw ni haidana, hamdana sum leiragabu. Kanana sum nangi saruk seba, tawning dawribano haiba. Is, mi ay sungasay dagi hangamandana adagi pukrida puraga samdana yam tawrine. Imana khangsu khangdana, hangam samba chapada, thongrani na ho ho hop lauramdana netlubrabu, longkrak longa haidaribani. Karanga just hegairam dore. Thongrabu asamaina thamba hongnabra. Noi sidiba, ay haki tawu maliko ima. Hai, nasadu sohaudra haiba. Kuirabani, ay na nakoy na pa asida, thongrase, amukta semu hairibasi. Magi uthapadi noong mata kauba yadi haidana. Soydana dum masali. Imung sige ati akay mayam se, mana semdana. Ay koy na haibra haiba. Nati, hangam duno kamay tawkraba. Haidoktra haiba. Ho hangam dudi polang da haplaga mathagda hana thamlaga. Ay na kumlaga netlubanina, kariso haido haudiye. Ay di phazare. Asum na ngangang Ibelay na mamata khilida pauk tamlami. Ibelay da makhugi adawaida karaso e haiduna. Makoy uhum sangdana yengnaringayda makoygi mapa adu YouTube taba makoy ngawraga. Thongalomda law duna changlaami. Napa thurai masa loi hatokani ko. Ha, ai na noi amta nawa laude. Is shell pairabani kai na ingon da wajaw ngangjari bu kai dan. Ha, noi na tawjari ba gap adudi ai na ithun da hapte. Nawa laude ko. Noi ai na laude ai. Ima ash garino. Is sumang si juan thong na nan greda. Asi hairaga lepa ngamdaba makhong adu amu budrup launa tusidi. Imungda amu onsinduna. Ay, kana lege na. Ay hawgat bungam drang singkhalu launi nubo. Ay siraga noi khakta lehawba ngamladro. Takheli imungdagi parap senthoraktuna. Karino amuk tawriduna. Nupa nangbu yusida thaklanu haibase sukya yade haiba. Nabu adu su khoi tri mo kangle. Tha suba nupi budi nangi puk aduna karakit hena kangle haibanida. Ngangdana sum amuk leitrazu. Ay hanamda singkhalu haidana. Masibu korino ne. Ngasiga khajitang hejan kibasida jobeng ngangdana leiranu ne. Takheli do makhwang mitlaga khambada sauni yenglaga. Masi. Bebar kai haige hairasan. Sangoi de leriba singai ba kasi lauraga. Fudara sira khangdeda ai. Khoidau se pra sawul le haibanida. Nasa sing ase leisabi loina pharabane. Makhoi kharasu khallu hairedana. Aina kayana khan hai kho haibanoba. Khangde hagolo nangla thokpa ngamnaba. Aingonda ka karimata hairakan. Nang jingkhalaroi. Hai. Nang aine hawolakod nang hingdre khango. Hawjik phawbadi jabeng nganglidana. Kayam kuina ngangba yagi yengeba. Mapaga mamaga phana kuina imungda changaktaba aduda Ibelay amadi thoibi makhoi anisu sumanglomda thogli. Ibelay khubak hauna khuduna. Ya! Ai khoi pahabase yu thakpagi imana phudabada sumangda sallata hare. Nungai jai. Aina hanjan tawrano haibada yadabagi ima phujillo pabado. Ai khoi sangdana tangthokraji. Ise amta tamina leikhose. Baba, karino sumang asida salaga ang leisibo, amta hagolose. Asumna masanupi adombina, kambabu masasagan paiduna chingkhatpirami. As, khudaiga si loina mamotli haiba. Ayuk sida chak phawu chadri. Karigino, yu hana hekta thakluri babo. Haksang tu sokbada yara haibani baba. Isada ni aina haiba inba. Isa tombi. Nang baba si yu thaklaro khanbaga. Nakhoy ni khanbada. Wakal si pothafang kaklagte. Aduna awaba se karina kokani khalakpada. Yuda hekda taw. Ado ngasi jaidina ay amuk thaglaroi ko. Sese imungda ibu samduna hana mata pusui isa tombi. Baba gidi atu ngaktani. Thaglaroi haiban numisina khari hena thagsilaga lakpa natro. Kayam kuina asungano. Laikai mangda ikai phiru khumdawri basibo. Aikhoi si hauzik anga natrabani. Ay amuk tawaroi ba isa tombi. Asumna thoibina khambabu sauduna phamungda hipthalami. Khudai se amta hongdok se baba. Ufun mayam se phamung sida loina tasalabadi kengbada tumbagam ta yar. Isa tombi hairun law magi thokpa tawjasan. Ufun marakta tumgera liklada tumgera. Mana tawjabana mana maraina phangjani. Kari sura shilunu ko. Phana yamna pharambane. Mamana ba yurai suba hingsa ba manba kharagane hek puludana. Pongmang himang habanida.
ꯑꯁꯨꯝꯅ ꯇꯈꯦꯜꯂꯩ ꯑꯗꯨ ꯉꯥꯡꯗꯨꯅ ꯆꯥꯛ ꯆꯥꯔꯝꯗꯥꯏꯒꯤ ꯋꯥꯏ ꯁꯤꯠꯅꯕ ꯁꯨꯝꯖꯤꯠ ꯑꯃ ꯄꯥꯏꯔꯒ ꯈꯣꯏꯗꯧ ꯁꯥꯎꯒꯠ ꯁꯤꯠꯄꯗ ꯈꯝꯕꯅ ꯇꯨꯝꯂꯤꯕ ꯌꯨꯝꯌꯥꯏꯒꯤ ꯀꯖꯥꯎ ꯑꯗꯨꯗ ꯁꯨꯝꯖꯤꯠ ꯃꯇꯣꯟ ꯑꯗꯣ ꯐꯔ ꯍꯥꯏꯗꯨꯅ ꯁꯤꯠꯂꯝꯃꯤ. ꯀꯔꯤꯅꯣ ꯅꯨꯄꯤ? ꯑꯩꯅ ꯅꯣꯡ ꯐꯥꯗꯣꯛ ꯍꯤꯗꯥꯛ ꯉꯥꯎꯕꯁꯤꯗ ꯅꯪꯅ ꯐꯤ ꯀꯥꯝꯂꯤꯕꯗꯨꯕꯣ? ꯅꯨꯄꯤꯅ ꯈꯨ ꯀꯥꯝꯕꯁꯦ ꯏꯃꯨꯡꯗ ꯂꯟ ꯆꯪꯂꯣꯏꯀꯣ. ꯇꯧꯅꯨ. ꯍꯌꯦꯡꯈꯩꯗꯤ ꯑꯩꯅ ꯊꯛꯂꯔꯣꯏ ꯍꯥꯏꯔꯦꯗꯅ. ꯍꯣ ꯅꯨꯄꯤ ꯑꯩꯈꯣꯏꯅ ꯏꯁꯧ ꯂꯥꯡꯕꯗꯤ ꯂꯟ ꯊꯨꯝ ꯆꯪꯗꯦ ꯍꯥꯏꯗꯅ ꯍꯥꯏꯔꯤꯕ. ꯏꯁꯧ ꯂꯥꯡꯅꯕꯗꯤ ꯅꯨꯄꯥꯅ ꯑꯩꯈꯣꯏꯅ ꯁꯤꯟꯕ ꯅꯠꯇ꯭ꯔꯣ? ꯀꯔꯤꯒꯤ ꯂꯈꯃꯤ ꯆꯪꯒꯦꯔ ꯆꯪꯉꯣꯏꯔ? ꯑꯩꯗꯤ ꯂꯥꯡꯈꯤꯗꯧꯔꯤ. ꯉꯁꯤꯅ ꯀꯩꯗꯧꯕꯒꯤ ꯌꯨ ꯊꯛꯄ ꯑꯔꯣꯏꯕ ꯑꯣꯏꯒꯗꯧꯔꯤꯕ? ꯌꯨꯗꯣ ꯈꯧꯖꯦꯡ ꯌꯧꯅꯕ ꯅꯨꯡꯇꯤꯒꯤ ꯊꯛꯑꯣ. ꯂꯈꯃꯤꯒꯥꯗꯣ ꯅꯨꯄꯥꯅ ꯑꯩꯈꯣꯏꯒꯤ ꯃꯅꯤꯡꯗ ꯁꯣꯔꯣ ꯍꯦꯛ ꯏꯅꯔꯛꯅꯕ. ꯃꯊꯤꯕꯣꯡ ꯑꯁꯤ ꯇꯞ ꯇꯥꯕ ꯃꯈꯩ ꯊꯛꯆꯤꯜꯂꯒ ꯆꯨꯝꯅ ꯈꯨꯝꯃꯛꯀꯅꯤ ꯀꯥꯏꯁꯨ ꯈꯜꯂꯤ ꯃꯥꯜꯂꯤꯅꯦ ꯇꯧꯖ ꯁꯥꯔꯤꯁꯦ. ꯅꯣꯡꯃꯗꯤ ꯑꯩꯅꯅꯦ ꯇꯤꯡ ꯁꯣꯛꯄ ꯅꯨꯃꯤꯠ ꯑꯃꯗ ꯑꯩꯒꯤ ꯈꯨꯠꯇ ꯅꯨꯄꯥꯒ ꯂꯣꯏꯅꯃꯛ ꯂꯥꯟꯕ ꯁꯣꯏꯔꯣꯏ. ꯅꯨꯄꯤꯅ ꯅꯨꯄꯥ ꯍꯥꯠꯂꯦ ꯍꯥꯏꯔꯤꯗꯣ ꯈꯥꯡꯕꯒꯤ ꯄꯟꯈꯩ ꯍꯦꯜꯂꯛꯇꯨꯅ ꯍꯥꯠꯄ ꯑꯣꯏꯔꯝꯒꯅꯤꯕ. ꯑꯩꯗꯤꯅꯦ ꯁꯩꯇꯥ ꯑꯣꯟꯊꯣꯛꯅ ꯅꯨꯡꯁꯤꯔꯣꯏꯗꯧꯔꯤꯌꯦ. ꯄꯨꯡꯈꯥ ꯍꯦꯛ ꯈꯥꯔꯦ ꯅꯨꯄꯥ ꯍꯥꯏꯕ ꯖꯥꯠꯁꯤꯃ. ꯃꯁꯤ ꯅꯨꯄꯤꯁꯤꯗꯤ ꯑꯣꯟꯊꯣꯛꯅ ꯏꯁꯧ ꯂꯥꯡꯈ꯭ꯔꯦꯗ. ꯃꯥꯒ ꯑꯣꯟꯁꯤꯟꯅꯗꯨꯅ ꯉꯥꯡꯅꯗꯧ ꯁꯔꯨꯛꯄꯨꯗꯤ ꯑꯩꯗꯤ ꯍꯤꯞꯆꯧꯔꯒꯦ. ꯑꯉꯥꯡꯅ ꯆꯥꯛ ꯂꯣꯏꯔꯒ ꯊꯤꯗꯨꯅ ꯊꯝꯂꯕꯅꯤ. ꯆꯥꯈꯤꯔꯣꯏꯗꯧꯔꯤꯕ꯭ꯔꯣ? ꯆꯥꯛꯄꯨ ꯂꯥꯝꯂꯝꯂꯣꯏ. ꯌꯨꯁꯦ ꯇꯞ ꯇꯥꯅ ꯊꯛꯂꯕꯅꯤꯅ. ꯑꯩ ꯉꯥꯏꯍꯥꯛ ꯂꯩꯔ ꯆꯥꯔꯒꯦ. ꯅꯈꯣꯏ ꯆꯥꯊꯣꯛꯎꯔꯁꯨ. ꯀꯔꯤ ꯌꯦꯟꯁꯥꯡ ꯊꯣꯡꯉꯤꯅꯣꯅꯦ ꯉꯁꯤꯁꯤꯕꯣ? ꯍꯣ ꯅꯆꯥꯅꯨꯄꯤꯅ ꯃꯈꯣꯏ ꯄꯥꯕꯨꯡ ꯋꯥꯔꯝꯂꯅꯤ ꯍꯥꯏꯗꯅ ꯍꯪꯒꯥꯝ ꯑꯃ ꯊꯣꯡꯂꯒ ꯌꯣꯡꯆꯥꯛ ꯁꯤꯡꯖꯨ ꯑꯃ ꯁꯨꯔꯤ ꯃꯥꯜꯂꯦ. ꯐꯖꯅ ꯀꯠꯄ ꯌꯥꯅꯅꯕ ꯍꯣꯠꯅꯖꯔꯤꯕꯅꯤ. ꯌꯥꯅꯤ ꯉꯥꯏꯍꯥꯛ ꯂꯩꯔꯒ ꯆꯥꯒꯦ ꯍꯥꯏꯔꯁꯨ ꯅꯅꯥꯏꯅ ꯐꯖꯅ ꯑꯗꯨꯝ ꯈꯥꯛꯎ ꯍꯥꯏꯔꯝꯂꯒꯦ. ꯀꯔꯤ ꯋꯥꯇꯥ ꯈꯣꯟꯗꯥꯅꯣꯅꯦ ꯃꯁꯤ ꯅꯨꯄꯤꯁꯤꯗꯤ. ꯀꯩꯗꯥꯃꯅꯤꯅꯦ. ꯃꯋꯥ ꯃꯄꯨꯔꯣꯏꯕꯗ ꯃꯥꯅ ꯉꯥꯡꯂꯤꯕ ꯋꯥꯍꯩ ꯋꯥꯇꯥꯁꯤꯒꯨꯝꯕꯁꯤ ꯑꯩꯅ ꯉꯁꯤ ꯌꯨ ꯉꯥꯎꯔꯝꯕꯒꯤ ꯈꯖꯤꯛ ꯍꯟꯕꯅꯤꯀꯣ. ꯀꯔꯤꯒꯨꯝꯕ ꯑꯩꯅ ꯅꯤꯁꯥꯒ ꯉꯥꯎꯔꯝꯗ꯭ꯔꯕꯗꯤ ꯆꯦꯡꯖꯥꯏꯕ ꯃꯁꯦ ꯀꯥꯏꯔꯗꯧꯅꯤ ꯉꯁꯥꯏꯅ. ꯇꯈꯦꯜꯂꯩ ꯐꯤꯠ ꯍꯥꯏꯗꯣꯛꯇꯨꯅ ꯆꯠꯈꯤꯕꯅ ꯈꯝꯕꯅ ꯉꯥꯡꯂꯤꯕ ꯋꯥꯐꯝ ꯑꯗꯨ ꯇꯥꯈꯤꯔꯝꯗꯦ. ꯅꯨꯃꯤꯠ ꯈꯔꯅꯤꯗꯤ ꯈꯝꯕꯗꯣ ꯌꯨ ꯊꯛꯇꯕ ꯉꯝꯅꯕ ꯍꯥꯏꯗꯨꯅ ꯈꯥ ꯆꯤꯛꯇꯨꯅ ꯈꯪꯂꯝꯃꯤ. ꯈꯝꯕꯅ ꯑꯁꯨꯝꯅ ꯌꯨ ꯊꯛꯇꯕ ꯅꯨꯃꯤꯠꯁꯤꯡꯗꯤ ꯃꯈꯣꯏ ꯏꯃꯨꯡ ꯑꯗꯣ ꯎꯟ ꯋꯥꯏꯃꯨꯛ ꯆꯤꯛꯂꯝꯃꯤ. ꯇꯈꯦꯜꯂꯩꯗꯨ ꯇꯟꯖꯥ ꯑꯁꯤ ꯂꯧꯗꯨꯅ ꯈꯝꯕꯗ ꯋꯥꯐꯝ ꯑꯃ ꯍꯧꯗꯣꯛꯂꯝꯃꯤ. ꯇꯥꯕ꯭ꯔꯥ ꯃꯈꯣꯏ ꯃꯄꯥ? ꯑꯩ ꯉꯁꯤꯗꯤ ꯋꯥꯐꯝ ꯑꯃ ꯑꯅꯤꯗꯪ ꯍꯥꯏꯒꯦ ꯈꯟꯗꯨꯅ ꯂꯩꯔꯛꯄ ꯀꯨꯏꯔꯕꯅꯤ. ꯅꯪꯅ ꯌꯨ ꯁꯨꯝ ꯊꯛꯇꯨꯅ ꯂꯩꯕꯗꯨꯗ ꯑꯋꯣꯏꯕ ꯋꯥ ꯑꯃꯠꯇ ꯉꯥꯡꯅꯕ ꯌꯥꯔꯣꯏ ꯈꯟꯕꯒꯤ ꯍꯧꯗꯣꯛꯇꯕꯅꯤ. ꯑꯩꯅ ꯅꯤꯡꯁꯤꯡꯂꯔꯣꯏ ꯈꯜꯂꯤꯉꯩꯁꯤꯗ ꯅꯪꯅ ꯑꯃꯨꯛ ꯍꯧꯗꯣꯔꯛꯑꯦꯕꯗꯣ. ꯑꯁꯤꯗꯅꯦꯕ ꯑꯩꯅ ꯈꯥꯡꯕ ꯉꯝꯂꯛꯇꯗꯨꯅ ꯍꯦꯛꯇ ꯐꯨꯠ ꯐꯥꯎꯗꯣꯛꯂꯒ ꯊꯛꯂꯨꯔꯤꯕꯁꯦ. ꯌꯨꯒꯤ ꯋꯥꯐꯝꯒ ꯑꯃꯨꯛꯇ ꯉꯥꯏꯈꯣꯁꯦ. ꯅꯆꯥꯅꯨꯄꯤ ꯑꯅꯤꯁꯦ ꯀꯝꯗꯧꯁꯤꯒꯦ? ꯏꯆꯥꯇꯣꯝꯕꯤ ꯑꯁꯤꯗꯤ ꯃꯁꯛ ꯃꯇꯧ ꯍꯥꯏꯔꯦ. ꯑꯩ ꯂꯧꯗꯅ ꯀꯕꯛ ꯐꯖꯕꯅꯤꯅ ꯃꯥꯒꯤꯗꯤ ꯍꯌꯦꯡ ꯃꯇꯝ ꯂꯥꯛꯂꯕ ꯀꯥꯟꯗ ꯑꯗꯨꯝ ꯅꯨꯄꯥ ꯑꯃ ꯅꯠꯇ꯭ꯔꯒ ꯑꯃ ꯂꯥꯛꯀꯅꯤꯗꯣ. ꯑꯩꯅ ꯃꯊꯥ ꯌꯥꯝꯅ ꯁꯥꯔꯤꯕꯁꯦ ꯏꯆꯥ ꯏꯕꯦꯂꯩꯒꯤ ꯈꯟꯕꯗꯅꯤ. ꯃꯁꯛ ꯍꯥꯏꯔꯦ ꯅꯪ ꯂꯧꯗꯅ ꯊꯤꯕꯅꯁꯨ ꯑꯃꯨꯛ ꯇꯣꯏꯕ. ꯑꯗꯨꯒꯤꯁꯨ ꯃꯊꯛꯇ ꯑꯃꯨꯛꯁꯨ ꯋꯥꯈꯜꯁꯦ ꯈꯔ ꯃꯤꯃꯥꯟꯅꯗꯕꯅꯦ. ꯀꯔꯤ ꯍꯥꯏꯕ? ꯐꯖꯕ ꯏꯆꯥꯕꯨꯅ ꯅꯪ ꯃꯥꯜꯂꯤ ꯑꯗꯨꯒ ꯑꯊꯤꯕꯗꯨꯅ ꯑꯩ ꯃꯥꯜꯂꯤ ꯍꯥꯏꯕ? ꯃꯃꯥ ꯅꯪꯒꯤ ꯅꯆꯤꯟꯁꯤꯁꯨ ꯑꯣꯈꯥꯛ ꯉꯝꯃꯤꯗ. ꯀꯔꯤꯁꯨ ꯇꯧꯔꯣꯏꯗ. ꯀꯔꯤꯅꯣ ꯃꯁꯛ ꯈꯔ ꯑꯗꯨ ꯊꯤꯖꯔꯁꯨ ꯑꯩꯈꯣꯏꯅ ꯐꯖꯅ ꯊꯦꯝꯅꯧꯗꯅ ꯇꯥꯛꯄꯤ ꯇꯝꯕꯤꯔꯒ ꯃꯥꯒꯤ ꯂꯧ ꯁꯪꯉꯝ ꯑꯃ ꯃꯥꯕꯨ ꯂꯧꯕ ꯅꯨꯄꯥ ꯑꯗꯨꯗ ꯅꯃꯥ ꯄꯥꯟꯕꯤꯒꯅꯤ ꯍꯥꯏꯔꯒ ꯂꯣꯏꯔꯕ ꯋꯥꯐꯝꯗꯨꯗꯕꯨ ꯏꯔꯥꯏ ꯂꯥꯏꯕ ꯊꯕꯛꯅꯤꯁꯦ. ꯅꯥꯃ ꯁꯣꯏꯕ ꯃꯤꯗꯁꯨ ꯃꯌꯨꯝ ꯄꯥꯟꯅꯔꯤ. ꯑꯩꯒꯤ ꯏꯆꯥ ꯏꯕꯦꯂꯩꯕꯨ ꯀꯌꯥꯝ ꯐꯤꯕꯝ ꯆꯥꯗꯕꯅꯣ? ꯂꯧꯖꯒꯦ ꯍꯥꯏꯕ ꯃꯌꯥꯝ ꯑꯃ ꯂꯥꯛꯆꯁꯅꯤ. ꯍꯣ ꯃꯈꯣꯏ ꯃꯄꯥꯅꯗꯤ ꯏꯔꯥꯏ ꯂꯥꯏꯅ ꯍꯥꯏꯔꯤꯕ ꯄꯥꯛꯅ ꯍꯦꯛꯇ ꯌꯥꯕ ꯅꯠꯇꯦ ꯍꯥꯏꯕ. ꯍꯧꯖꯤꯛ ꯃꯇꯝꯗ ꯌꯦꯡꯅꯔꯤꯁꯦ ꯃꯁꯛ ꯃꯇꯧ ꯐꯤꯕꯝ ꯃꯨꯔꯇꯤ ꯑꯗꯨꯒꯤꯁꯨ ꯃꯊꯛꯇ ꯃꯔꯜ ꯃꯊꯨꯝ ꯂꯣꯏꯅꯃꯛ ꯌꯦꯡꯅꯔꯕꯅꯤ ꯍꯥꯏꯕ. ꯊꯥꯏꯅ ꯅꯨꯄꯥ ꯑꯐꯕ ꯊꯤꯕ ꯑꯗꯨꯝ ꯍꯥꯏꯅ ꯍꯧꯖꯤꯛꯇꯤ ꯅꯨꯄꯤꯁꯨ ꯂꯣꯏꯅ ꯌꯦꯡꯅꯔꯕꯅꯤ ꯍꯥꯏꯕ. ꯃꯈꯣꯏ ꯄꯥꯕꯨꯡ ꯅꯪꯁꯤꯗꯤꯅꯦ ꯃꯇꯝꯒꯤ ꯆꯠꯅꯕꯤꯒ ꯑꯃꯠꯇ ꯍꯦꯛ ꯈꯪꯗ꯭ꯔꯕ ꯀꯩꯅꯣ? ꯌꯥꯝꯅ ꯍꯦꯟꯖꯤꯟꯅꯁꯨ ꯈꯜꯂꯨꯅꯨꯗ ꯃꯃꯥ. ꯊꯣꯛꯑꯕ ꯑꯃ ꯑꯗꯨꯝ ꯂꯥꯛꯆꯁꯅꯤ. ꯋꯥꯈꯜ ꯋꯥꯅꯕꯅꯤ. ꯏꯆꯥ ꯅꯤꯉꯣꯜ ꯈꯨꯗꯤꯡꯃꯛ ꯌꯨꯝ ꯄꯥꯟꯗꯕ ꯌꯥꯗꯦ ꯍꯥꯏꯕ ꯂꯩꯕ ꯅꯠꯇꯦꯗ. ꯑꯩꯈꯣꯏ ꯑꯅꯤꯒꯤ ꯏꯆꯥ ꯄꯤꯕ ꯑꯃ ꯌꯥꯎꯕꯁꯨ ꯅꯠꯇꯦ. ꯑꯗꯨꯅ ꯑꯃꯗꯤ ꯄꯥꯟꯗ꯭ꯔꯁꯨ ꯀꯥꯏꯗꯦꯅ. ꯀꯔꯤꯅꯣꯅꯦ? ꯀꯌꯥꯗ ꯂꯥꯏꯅ ꯍꯥꯏꯔꯤꯅꯣꯅꯦ? ꯌꯥꯔꯣꯏ. ꯃꯈꯣꯏ ꯑꯅꯤꯃꯛ ꯌꯨꯝ ꯄꯥꯜꯍꯟꯗꯕ ꯌꯥꯗꯕꯅꯤ. ꯏꯆꯥ ꯑꯅꯤꯒꯤ ꯃꯅꯨꯡꯗꯒꯤ ꯅꯤꯉꯣꯜ ꯃꯋꯥ ꯑꯃꯅ ꯑꯩꯈꯣꯏꯒꯤ ꯁꯦꯕꯥ ꯇꯧꯗꯨꯅ ꯌꯨꯝ ꯑꯁꯤꯗ ꯂꯩꯍꯟꯅꯕ ꯍꯣꯠꯅꯒꯗꯕꯅꯤ. ꯅꯠꯇ꯭ꯔꯕꯗꯤ ꯏꯆꯥ ꯅꯤꯉꯣꯜꯅ ꯃꯌꯨꯝ パンꯗꯅ ꯂꯩꯍꯧꯔꯒ ꯑꯩꯈꯣꯏꯅ ꯍꯌꯦꯡ ꯁꯤꯕ ꯉꯝꯂꯣꯏꯗꯧꯔꯤꯕꯅꯤ. ꯌꯨꯝꯁꯤꯗ ꯏꯆꯥꯅꯨꯄꯤ ꯃꯊꯟꯇ ꯊꯝꯂꯝꯕ ꯌꯥꯕ ꯅꯠꯇꯦꯀꯣ. ꯍꯣꯏꯅꯦ, ꯑꯗꯨꯁꯨ ꯆꯨꯝꯂꯤꯕ ꯋꯥꯐꯝ ꯑꯃꯅꯤ. ꯁꯨꯝꯗꯧꯔꯁꯤ ꯃꯃꯥ. ꯑꯩꯈꯣꯏꯒꯤ ꯏꯃꯨꯡ ꯑꯁꯤ ꯉꯁꯤꯗꯒꯤ ꯌꯨ ꯁꯨꯡꯕ ꯍꯧꯔꯁꯤ. ꯑꯩꯈꯣꯏ ꯑꯅꯤꯅ ꯌꯨ ꯁꯨꯡꯂꯦ ꯍꯥꯏꯔꯒ
ꯅꯆꯥꯅꯨꯄꯤ ꯑꯅꯤꯁꯤꯅ ꯌꯨ ꯊꯛꯄ ꯂꯥꯛꯄ ꯅꯨꯄꯥꯁꯤꯡ ꯑꯗꯨꯗ ꯄꯨꯊꯣꯛꯂꯒ ꯄꯤꯍꯟꯗꯨꯅ ꯃꯈꯣꯏꯒꯤ ꯃꯔꯛ ꯑꯗꯨꯗꯒꯤ ꯑꯐꯕ ꯑꯃ ꯈꯜꯂꯒ ꯍꯦꯛꯇ ꯅꯆꯥꯅꯨꯄꯤꯁꯤꯡ ꯑꯁꯤ ꯅꯝꯄꯤ ꯄꯤꯁꯤꯜꯂꯁꯤ ꯃꯗꯨꯅ ꯈ꯭ꯋꯥꯏꯗꯒꯤ ꯁꯝꯕ ꯑꯣꯏꯔꯅꯤ ꯏꯁ ꯑꯩꯅ ꯍꯥꯏꯒꯦ ꯈꯜꯂꯝꯕ ꯋꯥꯐꯝ ꯑꯁꯦ ꯃꯈꯣꯏ ꯃꯄꯥꯁꯨ ꯑꯩꯒ ꯆꯞ ꯍꯦꯛ ꯃꯥꯟꯅꯅ ꯋꯥꯈꯟꯗꯤ ꯂꯩꯕꯖꯥꯠꯅꯤ ꯑꯗꯨꯗ ꯅꯨꯄꯥ ꯅꯪꯕꯨ ꯌꯨ ꯊꯛꯄ ꯌꯨ ꯉꯥꯎꯕ ꯅꯨꯄꯥꯅꯕꯨ ꯀꯌꯥꯝ ꯖꯨꯒꯣꯠ ꯆꯥꯗꯣꯏꯅꯣ ꯍꯥꯏꯕ ꯑꯩꯗꯤ ꯅꯪꯅ ꯃꯇꯝ ꯑꯃ ꯌꯨ ꯌꯥꯝꯅ ꯉꯥꯎꯕꯗꯣ ꯂꯥꯛꯅꯕ ꯑꯣꯟꯊꯣꯛꯅ ꯋꯥꯈ꯭ꯔꯕ ꯑꯩꯗꯧꯅ ꯏꯆꯥꯅꯨꯄꯤꯁꯤꯡ ꯑꯁꯤꯗꯤ ꯇꯧꯍꯟꯅꯤꯡꯗꯕ ꯍꯩ ꯃꯁꯤꯒꯤ ꯅꯨꯄꯤꯁꯤꯗꯤ ꯅꯨꯄꯥꯅꯕꯨ ꯊꯛꯀꯦ ꯊꯛꯆꯁꯅꯨ ꯉꯥꯎꯒꯦ ꯉꯥꯎꯖꯁꯅꯨ ꯀꯩꯅꯣ ꯅꯨꯄꯥ ꯍꯥꯏꯁꯤꯗꯤ ꯈꯔꯁꯨ ꯉꯥꯎꯗꯧꯅꯤ ꯄꯨꯟꯁꯤ ꯆꯨꯞꯄ ꯉꯥꯎꯗꯧꯁꯨ ꯅꯠꯇꯅ ꯃꯗꯨ ꯅꯠꯇ꯭ꯔꯕꯗꯤ ꯅꯆꯥꯅꯨꯄꯤꯒꯤ ꯅꯨꯄꯥ ꯀꯗꯥꯏꯗꯒꯤ ꯊꯤꯔꯨꯅꯤ ꯑꯌꯣꯟꯕ ꯄꯣꯠꯇꯧꯅ ꯂꯨꯛꯃꯥꯏꯗ ꯍꯥꯞꯂꯒ ꯀꯩꯊꯦꯜꯗ ꯌꯣꯜꯂꯨꯕ ꯌꯥꯕꯁꯨ ꯅꯠꯇꯦ ꯑꯩꯅ ꯍꯥꯏꯔꯤꯁꯤꯅ ꯈ꯭ꯋꯥꯏꯗꯒꯤ ꯐꯔꯗꯧꯅꯤ ꯑꯁꯨꯝꯅ ꯃꯇꯩ ꯃꯅꯥꯎ ꯑꯅꯤ ꯑꯗꯣ ꯅꯣꯡꯃ ꯅꯤꯅꯤꯒꯤ ꯃꯇꯨꯡꯗ ꯌꯨ ꯊꯣꯡꯅꯕ ꯀꯣꯟꯇꯤꯛꯁꯤ ꯀꯣꯔꯐꯨ ꯑꯆꯧꯕ ꯑꯃꯃꯝ ꯀꯩꯊꯦꯜꯗꯒꯤ ꯂꯩꯔꯨꯗꯨꯅ ꯍꯥꯃꯩꯁꯨ ꯑꯍꯥꯟꯕꯒꯤꯗꯤ ꯃꯈꯣꯏꯒꯤ ꯈꯨꯜ ꯑꯗꯨꯒꯤ ꯌꯨꯝ ꯑꯃꯗꯒꯤ ꯈꯔ ꯂꯧꯔꯨꯔꯒ ꯌꯨ ꯁꯨꯡꯕ ꯍꯧꯔꯝꯃꯤ ꯇꯈꯦꯜꯂꯩꯒꯤ ꯃꯇꯝ ꯀꯌꯥ ꯁꯦꯠꯅꯔꯨꯗ꯭ꯔꯕ ꯑꯃꯟꯕ ꯐꯅꯦꯛ ꯈꯔ ꯐꯖꯅ ꯁꯨꯗꯣꯛꯂꯒ ꯌꯨ ꯁꯨꯡꯕ ꯑꯗꯨꯗ ꯁꯤꯖꯤꯟꯅꯅꯕ ꯍꯥꯏꯗꯨꯅ ꯁꯨꯗꯣꯛ ꯆꯥꯝꯊꯣꯛꯇꯨꯅ ꯐꯧꯗꯣꯛꯂꯝꯃꯤ ꯏꯁ ꯑꯩꯈꯣꯏꯅ ꯉꯍꯥꯟ ꯃꯈꯩ ꯍꯥꯎꯋꯦ ꯍꯥꯎꯋꯦ ꯍꯥꯏꯗꯅ ꯊꯛꯂꯤꯕ ꯌꯨ ꯑꯁꯤꯗꯤ ꯅꯈꯣꯏꯒꯤ ꯐꯅꯦꯛ ꯑꯃꯟꯕ ꯑꯁꯤ ꯁꯤꯖꯤꯟꯅꯔꯒ ꯁꯨꯡꯂꯤꯕꯅꯤ ꯈꯟꯕꯗ ꯑꯩꯗꯤ ꯁꯨꯝ ꯍꯪꯒꯣꯏꯁꯜꯂꯦꯗ ꯑꯣꯒꯤꯕꯨ ꯇꯧꯏꯅꯦ ꯑꯩꯗꯤ ꯍꯣ ꯌꯨ ꯁꯨꯡꯕꯗꯤ ꯐꯅꯦꯛ ꯑꯃꯟꯕꯁꯤꯅ ꯍꯦꯟꯅ ꯍꯥꯎꯏ ꯍꯥꯏꯌꯦ ꯑꯐꯕ ꯑꯍꯟꯕꯗꯣ ꯑꯩꯁꯨ ꯇꯧꯅꯤꯡꯂꯤꯕꯅꯤ ꯑꯗꯣ ꯀꯔꯕꯥꯔ ꯃꯨꯠꯂꯗꯤ ꯀꯃꯥꯏ ꯇꯧꯅꯤ ꯐꯖꯅ ꯃꯑꯣꯡ ꯇꯥꯗ꯭ꯔꯗꯤ ꯑꯩꯈꯣꯏꯅ ꯇꯧꯒꯦ ꯈꯜꯂꯤꯁꯦ ꯃꯥꯏ ꯄꯥꯛꯇꯕ ꯇꯥꯕꯅꯤ ꯑꯗꯨꯅꯅꯦ ꯃꯥꯏ ꯄꯥꯛꯇꯕ ꯌꯥꯗꯕꯅꯤ ꯃꯤ ꯅꯨꯄꯥ ꯅꯪꯕꯣ ꯍꯣꯏꯅꯦ ꯑꯗꯨꯕꯨꯗꯤ ꯆꯨꯝꯕ ꯑꯗꯨꯗ ꯐꯅꯦꯛ ꯑꯗꯨꯁꯨ ꯃꯟꯕꯗꯒꯤ ꯃꯜꯂꯕ ꯑꯩ ꯉꯁꯤꯗꯒꯤ ꯌꯨꯒ ꯑꯝꯇ ꯊꯛꯆꯔꯔꯣꯏ ꯅꯨꯄꯥ ꯑꯣꯏꯅ ꯁꯦꯡꯅ ꯄꯣꯛꯂꯛꯑꯕꯅꯤ ꯁꯥꯗꯅ ꯋꯥꯖꯥꯎ ꯉꯥꯡꯂꯤꯕꯁꯤꯡꯁꯤ ꯅꯨꯄꯤꯒꯤ ꯑꯃꯟꯕ ꯐꯅꯦꯛ ꯁꯤꯖꯤꯟꯅꯔꯒ ꯁꯨꯡꯕ ꯌꯨꯗꯤ ꯊꯛꯂꯤꯅꯤꯅꯦ ꯑꯣꯟꯊꯣꯛꯄꯅꯤꯗ ꯅꯨꯄꯥ ꯑꯣꯏꯕꯒꯤ ꯅꯥꯄꯜꯒꯗꯨ ꯈꯜꯂꯨꯔꯗꯤ ꯁ꯭ꯋꯥꯏꯗ ꯄꯨꯡꯂꯣꯏ ꯂꯣꯏꯔꯦ ꯍꯣꯏꯅꯦ ꯃꯤ ꯑꯇꯩꯅ ꯊꯛꯂꯁꯨ ꯅꯨꯄꯥ ꯅꯪꯗꯤ ꯊꯛꯂꯅꯨ ꯁꯤꯗꯩꯗꯤ ꯅꯪꯅ ꯑꯃꯨꯛ ꯇꯛꯈꯠꯇꯅ ꯊꯛꯀꯠꯂꯛꯑꯕꯗꯤ ꯑꯩ ꯑꯣꯏꯅ ꯃꯨꯠꯇꯅ ꯂꯣꯏꯕ ꯇꯥꯔꯦꯕ ꯑꯣ ꯊꯛꯆꯔꯔꯣꯏ ꯑꯩ ꯉꯁꯤꯗꯒꯤ ꯑꯃꯨꯛ ꯍꯟꯅꯒ ꯌꯨ ꯊꯛꯆꯔꯔꯣꯏ ꯌꯨ ꯊꯛꯄ ꯂꯦꯞꯆꯔꯦꯀꯣ ꯑꯁꯨꯝꯅ ꯇꯈꯦꯜꯂꯩꯒꯤ ꯏꯃꯨꯡ ꯑꯗꯣ ꯌꯨ ꯌꯣꯜꯂꯦ ꯇꯥꯕꯗ ꯊꯪꯅꯕ ꯈꯨꯟꯁꯤꯡꯗꯒꯤ ꯅꯨꯄꯥ ꯃꯌꯥꯝ ꯑꯃ ꯌꯨ ꯊꯛꯄ ꯅꯨꯃꯤꯠ ꯈꯨꯗꯤꯡꯒꯤ ꯃꯈꯣꯏꯒꯤ ꯃꯌꯨꯝ ꯑꯗꯨꯗ ꯂꯥꯛꯂꯝꯃꯤ ꯊꯣꯏꯕꯤ ꯑꯃꯗꯤ ꯏꯕꯦꯂꯩ ꯃꯈꯣꯏ ꯑꯅꯤꯁꯨ ꯌꯨ ꯄꯨꯊꯣꯛꯇꯨꯅ ꯅꯨꯄꯥꯁꯤꯡ ꯑꯗꯨꯗ ꯄꯤꯕꯗ ꯃꯇꯦꯡ ꯄꯥꯡꯂꯤ ꯅꯣꯡꯃꯗꯤ ꯃꯃꯥꯡꯗ ꯑꯃꯨꯛꯇ ꯂꯥꯛꯇ꯭ꯔꯤꯕ ꯄꯥꯈꯪ ꯑꯃꯅ ꯃꯈꯣꯏꯒꯤ ꯌꯨ ꯑꯗꯨ ꯑꯍꯥꯟꯕ ꯑꯣꯏꯅ ꯂꯩꯕ ꯂꯥꯛꯂꯝꯃꯤ ꯍꯣꯏꯅꯦ ꯑꯩꯁꯨ ꯃꯌꯣꯝ ꯑꯅꯤꯈꯛꯇ ꯂꯧꯖꯒꯦ ꯉꯁꯤꯗꯤ ꯄꯦꯟꯅ ꯍꯦꯛꯇ ꯊꯛꯈꯥꯏꯔꯨꯗꯧꯅꯤ ꯌꯦꯟ ꯊꯣꯡꯕ ꯃꯌꯣꯝ ꯑꯃꯒ ꯀꯤꯂꯤ ꯆꯅꯥ ꯃꯌꯣꯝ ꯑꯃꯒꯁꯨ ꯂꯧꯖꯒꯦ ꯍꯣ ꯇꯥꯔꯦ ꯏꯕꯨꯡꯉꯣ ꯏꯅꯦꯁꯦ ꯑꯁꯣꯝꯗꯅꯦ ꯊꯕꯛ ꯈꯔ ꯂꯣꯏꯁꯤꯜꯂꯨꯕꯅꯤ ꯃꯌꯣꯝ ꯑꯅꯤ ꯍꯥꯏꯕꯅꯤꯀꯣ ꯍꯣ ꯐꯥꯟꯁꯥꯡ ꯑꯗꯨꯗꯅꯦ ꯉꯥꯏꯍꯥꯛ ꯐꯝꯂꯒ ꯉꯥꯏꯌꯨ ꯄꯤꯍꯜꯂꯛꯑꯒꯦ ꯑꯁꯨꯝꯅ ꯃꯤꯀꯨꯞ ꯈꯔꯒꯤ ꯃꯇꯨꯡꯗ ꯅꯨꯄꯥ ꯑꯗꯨꯅ ꯏꯁꯩ ꯉꯪꯗꯨꯅ ꯃꯃꯥꯏꯗꯨ ꯊꯣꯡꯒꯥꯜꯂꯣꯝꯗ ꯑꯣꯟꯊꯣꯛꯂꯒ ꯌꯨ ꯄꯨꯊꯣꯔꯛꯄ ꯉꯥꯏꯗꯨꯅ ꯂꯩꯔꯝꯃꯤ ꯊꯣꯏꯕꯤꯅ ꯌꯨ ꯍꯥꯏꯕꯗꯣ ꯁꯤꯗ ꯂꯩꯖꯔꯦ ꯑꯥꯎꯏꯅꯦ ꯑꯣꯏꯃ ꯑꯩꯅ ꯉꯁꯥꯏꯗꯒꯤ ꯏꯅꯦ ꯀꯧꯔꯤꯁꯤꯗꯤ ꯅꯪ ꯑꯣꯏꯔꯦꯀꯣ ꯅꯁꯛ ꯈꯨꯐꯖꯗꯨꯒ ꯀꯩꯅꯣ ꯅꯪꯗꯤ ꯂꯩꯁꯥꯕꯤ ꯅꯠꯇ꯭ꯔꯣ ꯌꯨ ꯆꯦꯔꯪ ꯑꯗꯨ ꯂꯧꯒꯅꯤ ꯀꯥꯎꯕ ꯃꯈꯩ ꯅꯨꯄꯥ ꯑꯗꯣ ꯊꯣꯏꯕꯤꯗ ꯆꯥꯒꯗꯕ ꯃꯈꯩ ꯌꯦꯡꯗꯨꯅ ꯂꯩꯔꯝꯃꯤ ꯀꯔꯤ ꯅꯨꯄꯥꯅꯣ ꯁꯤꯕꯣ ꯁꯦ ꯑꯗꯣꯝꯒꯤ ꯄꯣꯠꯇꯣ ꯁꯤꯗ ꯂꯩꯖꯔꯦ ꯍꯥꯏꯕ ꯑꯩ ꯅꯠꯇꯦ ꯏꯃꯥꯅꯦ ꯉꯁꯥꯏ ꯈꯨꯝꯂꯛꯏꯕꯗꯣ ꯑꯩꯗꯤ ꯏꯃꯥꯅ ꯌꯨ ꯄꯤꯔꯨꯁꯨ ꯍꯥꯏꯗꯨꯅ ꯊꯣꯛꯂꯛꯄꯅꯦ ꯑꯣ ꯍꯣꯏ ꯀꯗꯥꯏ ꯄꯤꯔꯣ ꯑꯗꯣ ꯅꯪꯒꯤ ꯃꯤꯡꯗꯤ ꯀꯔꯤ ꯀꯧꯒꯦ ꯍꯌꯦꯡꯈꯩ ꯑꯩ ꯅꯈꯣꯏꯒꯤ ꯑꯁꯤꯗ ꯑꯣꯏꯅ ꯑꯗꯨꯝ ꯌꯨ ꯂꯧꯕ ꯂꯥꯛꯑꯒꯦ ꯑꯇꯣꯞꯄ ꯃꯐꯝꯗꯒꯤꯒ ꯑꯃꯠꯇ ꯍꯦꯛ ꯂꯧꯔ ꯑꯗꯣ ꯃꯤꯡꯗꯣ ꯀꯔꯤ ꯍꯥꯏꯕ ꯀꯩꯅꯣ ꯉꯁꯤ ꯈꯛꯇ ꯂꯥꯛꯂꯒ ꯃꯤ ꯍꯦꯛꯇ ꯍꯪꯉꯤꯁꯤꯕꯣ ꯑꯗꯨꯒ ꯅꯨꯃꯤꯠ ꯈꯨꯗꯤꯡꯒꯤ ꯌꯨ ꯂꯧꯕ ꯂꯥꯛꯄ ꯃꯤꯅꯕꯨ ꯀꯌꯥꯝ ꯖꯨꯒꯣꯠ ꯆꯥꯗꯣꯏꯅꯣ ꯑꯩꯒꯤ ꯃꯤꯡꯁꯨ ꯍꯥꯏꯔꯣꯏ ꯅꯣꯡ ꯐꯥꯗꯣꯛ ꯂꯥꯛꯄꯅꯦ ꯋꯥꯈꯜꯗꯣ ꯁꯤꯔꯥꯟꯅꯅ ꯆꯠꯈꯤꯗꯧꯔꯦ ꯑꯩꯅ ꯍꯥꯏꯗꯤ ꯌꯨ ꯂꯧꯕ ꯂꯥꯛꯄꯒꯤ ꯅꯃꯥꯗ ꯅꯪ ꯂꯨꯝꯕ ꯂꯥꯛꯀꯦ ꯍꯥꯏꯕꯅꯦ ꯑꯩꯕꯨ ꯌꯨ ꯌꯥꯝꯅ ꯊꯛꯄꯗꯧꯅ ꯑꯗꯣ ꯃꯤꯡꯗꯣ ꯑꯝꯇꯗꯤ ꯍꯥꯏꯔꯧꯕ ꯑꯁꯨꯝꯅ ꯃꯈꯣꯏ ꯑꯅꯤ ꯑꯋꯥꯏ ꯑꯈꯨꯝ ꯇꯧꯅꯔꯤꯀꯥꯟꯗ ꯃꯃꯥꯅ ꯊꯣꯏꯕꯤꯕꯨ ꯏꯃꯨꯡꯂꯣꯝꯗꯒꯤ ꯀꯧꯔꯛꯏ ꯊꯣꯏꯕꯤ ꯏꯆꯥꯇꯣꯝꯕꯤ ꯅꯪꯕꯨ ꯀꯩꯗꯧꯔꯒꯦ ꯄꯣꯠ ꯄꯤꯔꯨꯁꯨ ꯍꯥꯏꯗꯨꯅ ꯊꯣꯛꯈ꯭ꯔꯒ ꯌꯨ ꯆꯦꯔꯪꯗꯨꯅ ꯅꯜꯂꯕ꯭ꯔꯣ ꯁꯣꯝꯗ ꯃꯤ ꯑꯇꯩꯁꯨ ꯄꯤꯌꯨ ꯉꯥꯛꯇ ꯉꯥꯏ ꯂꯩꯔꯦ ꯈꯔ ꯑꯝꯇ ꯊꯨꯔꯛꯎꯅꯦ ꯅꯪꯕꯣ ꯃꯁꯤꯒꯤ ꯑꯉꯥꯡꯁꯤꯗꯤ ꯃꯇꯥꯡ ꯑꯣꯟꯊꯣꯛꯅ ꯈꯪꯈꯤꯗ꯭ꯔꯦ ꯍꯣꯏ ꯏꯃꯥ ꯁꯣꯝꯗ ꯌꯥꯗꯗꯨꯅ ꯇꯧꯕꯅꯦ ꯂꯥꯛꯑꯦ
ꯃꯃꯥꯅ ꯀꯧꯔꯛꯄ ꯑꯗꯨꯗ ꯅꯨꯄꯥ ꯑꯗꯨꯅ ꯊꯣꯏꯕꯤꯒꯤ ꯃꯃꯤꯡ ꯑꯗꯨ ꯇꯥꯍꯧꯔꯗꯨꯅ ꯀꯔꯤ ꯍꯥꯏꯕ? ꯊꯣꯏꯕꯤ. ꯍꯌꯦꯡꯈꯩꯗꯤ ꯈꯪꯅꯦꯕ. ꯂꯦꯝꯅ ꯊꯥꯕ ꯌꯥꯕ ꯅꯠꯇꯦ. ꯉꯁꯤꯒꯤ ꯅꯨꯄꯤ ꯃꯆꯥꯁꯦ ꯀꯔꯕꯥꯔꯕꯨ ꯐꯅꯌꯥꯝ ꯍꯩꯔꯅꯤꯅꯦ. ꯍꯧꯖꯤꯛꯇꯒꯤ ꯍꯧꯅ ꯌꯨꯒ ꯌꯣꯜꯂꯗꯅ. ꯉꯁꯤꯒꯤꯗꯤ ꯆꯠꯂꯒꯦ. ꯍꯌꯦꯡꯁꯨ ꯂꯥꯛꯀꯦꯕ. ꯊꯣꯏꯕꯤꯗꯣ ꯉꯁꯥꯏ ꯅꯨꯄꯥ ꯑꯗꯨꯅ ꯌꯦꯟ ꯃꯌꯣꯝ ꯑꯃꯒ ꯀꯤꯂꯤ ꯆꯅꯥ ꯃꯌꯣꯝ ꯑꯃꯒ ꯄꯤꯔꯛꯎ ꯍꯥꯏꯈꯤꯕ ꯑꯗꯨ ꯊꯤꯟꯗꯣꯛꯄ ꯑꯃꯨꯛ ꯊꯣꯛꯂꯛꯏ. ꯅꯨꯄꯥ ꯑꯗꯨꯗꯤ ꯃꯐꯝ ꯑꯗꯨꯗ ꯂꯩꯔꯝꯗ꯭ꯔꯕꯗ ꯀꯔꯤꯅꯣꯅꯦ? ꯁꯣꯅꯣ ꯆꯨꯕ꯭ꯔꯥ ꯀꯩꯅꯣ? ꯑꯃꯨꯛ ꯂꯩꯔꯝꯗ꯭ꯔꯦꯕ. ꯃꯥꯅꯁꯨ ꯄꯣꯠ ꯄꯤꯌꯨ ꯍꯥꯏꯔꯝꯃꯒ ꯈꯔ ꯍꯥꯟꯅ ꯊꯛꯆꯤꯜꯂꯒ ꯑꯋꯥꯠꯄ ꯂꯧꯕ ꯂꯥꯛꯄ ꯃꯤꯔꯁꯨ ꯒ꯭ꯌꯥꯟ ꯑꯃ ꯏꯇꯥ ꯇꯥꯗ꯭ꯔꯦꯗ. ꯑꯩꯈꯣꯏ ꯏꯃꯥꯒ ꯄꯥꯕꯒꯅ ꯇꯧꯔꯤꯕꯁꯦ. ꯏꯃꯨꯡ ꯑꯁꯤꯗ ꯌꯨ ꯌꯣꯟꯁꯤꯜꯂꯕꯅꯤꯅ ꯃꯊꯣꯡ ꯃꯔꯝ ꯈꯪꯗꯕ ꯅꯨꯄꯥ ꯃꯌꯥꯝ ꯑꯃ ꯅꯨꯡꯇꯤꯒꯤ ꯁꯥꯟꯅꯩ ꯌꯨꯅꯩꯔꯒ ꯑꯩꯗꯤ ꯄꯦꯜꯂꯕꯅꯤ ꯇꯧꯔꯤꯁꯦ. ꯑꯁꯨꯝꯅ ꯅꯨꯃꯤꯠ ꯅꯤꯅꯤ ꯍꯨꯝꯅꯤ ꯍꯧꯈ꯭ꯔꯦ. ꯊꯣꯏꯕꯤꯒ ꯊꯦꯡꯅꯈꯤꯕ ꯅꯨꯄꯥ ꯑꯗꯣ ꯅꯨꯃꯤꯠ ꯈꯨꯗꯤꯡꯒꯤ ꯅꯨꯃꯤꯗꯥꯡ ꯋꯥꯏꯔꯝ ꯍꯦꯛ ꯌꯧꯔꯛꯄꯒ ꯌꯨ ꯆꯦꯔꯪ ꯑꯃꯃꯝ ꯂꯧꯕ ꯂꯥꯛꯂꯝꯃꯤ. ꯊꯣꯏꯕꯤꯕꯨ ꯎꯅꯕ ꯐꯪꯂꯕꯗꯤ ꯈꯟꯗꯨꯅ ꯃꯍꯥꯛ ꯂꯦꯞꯄ ꯂꯩꯇꯅ ꯂꯥꯛꯂꯕꯁꯨ ꯊꯣꯏꯕꯤꯗꯤ ꯁꯨꯡꯊꯣꯛ ꯊꯣꯛꯂꯛꯈꯤꯗ꯭ꯔꯦ. ꯊꯣꯏꯕꯤꯒꯤ ꯃꯍꯨꯠꯇ ꯏꯕꯦꯂꯩ ꯑꯣꯏꯅ ꯊꯣꯛꯂꯛꯇꯨꯅ ꯌꯨ ꯑꯗꯨ ꯄꯤꯔꯦ. ꯀꯔꯤꯅꯣꯅꯦ? ꯉꯍꯥꯟꯗꯤ ꯃꯁꯛ ꯐꯖꯕꯤ ꯃꯁꯝꯒ ꯖꯨꯝ ꯖꯨꯝ ꯂꯥꯎꯅ ꯇꯥꯕꯤ ꯑꯃ ꯊꯣꯛꯂꯛꯄꯅꯦ. ꯀꯩꯗꯧꯈ꯭ꯔꯕꯅꯣ ꯈꯪꯗꯦ ꯁꯨꯡꯊꯣꯛ ꯊꯣꯛꯂꯛꯈꯤꯗ꯭ꯔꯦ. ꯑꯩꯅ ꯃꯥ ꯎꯕ ꯐꯪꯂꯗꯤ ꯍꯥꯏꯗꯨꯅ ꯅꯨꯃꯤꯠ ꯈꯨꯗꯤꯡꯒꯤ ꯃꯇꯝꯒ ꯃꯥꯡꯈꯩ ꯁꯦꯜꯒ ꯇꯤꯡꯈꯩ ꯌꯨ ꯂꯩꯕ ꯂꯥꯛꯑꯒ ꯃꯥꯅ ꯊꯣꯛꯁꯨ ꯊꯣꯛꯂꯛꯇꯦ. ꯀꯥꯟꯅꯗꯦ. ꯃꯁꯤꯒꯤ ꯅꯨꯄꯤꯁꯤꯗ ꯍꯦꯛꯇ ꯍꯪꯉꯛꯀꯦ. ꯀꯩꯅꯣꯝꯇ ꯍꯪꯖꯒꯦꯕ. ꯉꯍꯥꯟꯁꯤꯗ ꯅꯨꯄꯤ ꯃꯁꯛ ꯐꯖꯕꯤ ꯑꯃ ꯌꯨ ꯄꯤꯕ ꯊꯣꯛꯂꯛꯑꯝꯕꯗꯨꯕꯨ ꯁꯣꯝꯒ ꯀꯔꯤ ꯊꯣꯛꯅꯕꯤꯒꯦ? ꯏꯕꯦꯂꯩ ꯃꯀꯣꯛ ꯑꯗꯨ ꯈꯣꯔ ꯈꯣꯔ ꯈꯣꯠꯂꯒ ꯀꯔꯝꯕꯅꯣ? ꯑꯩꯈꯣꯏ ꯏꯃꯥꯔꯣ? ꯏꯅꯥꯎꯅꯨꯄꯤꯔꯣ ꯍꯥꯏꯁꯤꯕꯣ? ꯅꯁꯛꯅ ꯅꯁꯛ ꯐꯖꯔꯤꯕ ꯅꯪꯒꯤ ꯃꯤꯡꯕꯨ ꯀꯔꯤ ꯀꯧꯒꯦ? ꯀꯔꯤꯒꯤꯅꯣ ꯅꯨꯄꯤꯒ ꯍꯪꯉꯤꯗꯦ? ꯑꯩꯒꯤ ꯃꯤꯡꯗꯤ ꯈꯣꯏꯕꯨ ꯀꯧꯏ. ꯊꯪꯅꯕ ꯈꯨꯟ ꯑꯁꯤꯗꯒꯤꯅꯤ. ꯑꯩꯅ ꯑꯗꯨꯝ ꯈꯟꯕꯗ ꯅꯨꯄꯤꯗꯣ ꯂꯩꯁꯥꯕꯤꯅꯤ. ꯇꯥꯟ ꯆꯥꯔꯕꯗꯤ ꯏꯅꯥꯎꯅꯨꯄꯤ ꯑꯣꯏꯔꯝꯒꯗ꯭ꯔꯥ ꯈꯟꯕ. ꯁꯣꯝꯒꯤ ꯏꯆꯤꯟ ꯏꯅꯥꯎꯁꯤꯕꯨ ꯅꯨꯄꯤ ꯀꯌꯥ ꯁꯨꯕꯤꯒꯦ? ꯈꯣꯏꯃꯨ ꯍꯥꯏꯕ. ꯐꯅ ꯑꯗꯨꯝ ꯐꯖꯩꯅꯦ. ꯅꯥꯈꯣꯜꯗꯣ ꯃꯦꯡ ꯃꯦꯡꯒ ꯂꯥꯎꯔꯗꯅ ꯈꯣꯏꯅ ꯉꯦꯡ ꯉꯦꯡ ꯉꯪꯕꯗꯨꯒ ꯑꯣꯟꯊꯣꯛꯅ ꯆꯥꯟꯅꯈ꯭ꯔꯦ. ꯑꯩꯈꯣꯏ ꯅꯨꯄꯤ ꯑꯅꯤꯅꯦ. ꯑꯩꯒꯤ ꯏꯅꯥꯎꯗꯣ ꯑꯣꯏꯔꯝꯃꯅꯤ. ꯃꯥ ꯃꯁꯥ ꯉꯝꯗꯗꯨꯅ ꯏꯃꯨꯡꯗ ꯍꯤꯞꯍꯧꯔꯤ. ꯀꯔꯤ ꯍꯥꯏꯒꯦ ꯍꯥꯏꯕꯅꯣ? ꯑꯗꯣ ꯅꯪ ꯅꯨꯄꯤ ꯈꯪꯅꯕ ꯂꯩꯇ꯭ꯔꯗꯤ ꯑꯩꯒ ꯀꯣꯏꯅꯔꯁꯤꯗꯅ. ꯈꯣꯏꯃꯨꯗꯨ ꯈꯪꯄ꯭ꯔꯦ ꯈꯪꯉꯤ. ꯏꯕꯦꯂꯩꯗꯨ ꯀꯣꯛꯇꯒꯤ ꯈꯣꯡ ꯐꯥꯎꯕ ꯑꯃꯨꯛꯇꯪ ꯌꯦꯡꯂꯕ ꯃꯇꯨꯡꯗ ꯑꯩꯗꯤ ꯏꯆꯦꯒ ꯆꯍꯤ ꯂꯦꯡꯒꯥ ꯅꯠꯇꯦ. ꯑꯩꯗꯤ ꯆꯍꯤ 12 ꯁꯨꯕꯇ ꯉꯥꯏꯔꯤ. ꯑꯗꯨꯅ ꯏꯆꯦꯒꯤꯗꯤ ꯆꯥꯅꯕ ꯑꯃ ꯑꯣꯏꯅ ꯌꯦꯡꯕꯅ ꯐꯅꯤ ꯈꯜꯂꯤ. ꯑꯗꯣ ꯏꯆꯦꯒꯤ ꯏꯅꯥꯎꯅꯨꯄꯤ ꯑꯗꯨꯕꯨ ꯆꯍꯤ ꯀꯌꯥ ꯁꯨꯔꯕꯖꯥꯠꯅꯣ? ꯑꯩꯒꯤꯗꯤ ꯌꯥꯝꯕ ꯅꯠꯇ꯭ꯔꯤꯗ. ꯍꯟꯗꯛꯇ 19 ꯆꯪꯉꯛꯄꯗ ꯉꯥꯏꯔꯤꯕꯅꯦ. ꯏꯅꯥꯎꯅꯨꯄꯤꯗꯤ 22 ꯁꯨꯔꯕꯅꯦ. ꯑꯩꯅ ꯈꯔ ꯍꯜꯂꯁꯨ ꯅꯪꯒ ꯑꯩꯒ ꯀꯣꯏꯅꯕ ꯌꯥꯏ ꯀꯩꯅꯣ. ꯅꯨꯄꯤꯅ ꯍꯟꯕꯁꯦ ꯄꯩꯁꯥ ꯄꯥꯏ ꯍꯥꯏꯅꯕꯅꯤ. ꯑꯁꯤ ꯍꯥꯏꯔꯒ ꯏꯕꯦꯂꯩꯗꯨ ꯈꯣꯏꯃꯨꯗ ꯃꯤꯁꯤ ꯊꯛꯊꯠꯆꯤꯜꯂꯤ. ꯈꯣꯏꯃꯨꯗꯨ ꯂꯦꯞꯄꯝꯕꯗꯒꯤ ꯈꯪꯄ꯭ꯔꯦ ꯈꯪꯉꯤ. ꯀꯔꯤꯅꯦꯒꯤ ꯃꯁꯤ ꯅꯨꯄꯤꯁꯤꯕꯣ? ꯀꯣꯛ ꯈꯔ ꯂꯩꯈꯠꯄ꯭ꯔꯥ ꯀꯩꯅꯣ? ꯑꯩꯉꯣꯟꯗꯒꯤ ꯆꯍꯤ ꯗꯃꯥꯝ ꯍꯜꯂꯒ ꯀꯣꯏꯅꯕ ꯀꯥꯏꯅ. ꯀꯣꯏꯅꯕ ꯌꯥꯏ ꯀꯥꯏꯅꯁꯨ ꯍꯥꯏꯔꯤꯅꯦ. ꯑꯩ ꯃꯥꯒ ꯑꯣꯟꯁꯤꯟꯅꯔꯒ ꯋꯥꯔꯤ ꯁꯥꯕ꯭ꯔꯕꯨ ꯀꯣꯛꯀꯁꯦ ꯂꯣꯏꯅꯃꯛ ꯆꯥꯛꯄ ꯇꯥꯔꯤꯗ. ꯏꯆꯦ, ꯅꯅꯥꯎ ꯅꯨꯄꯤꯗ ꯑꯩ ꯂꯥꯛꯑꯝꯃꯦꯅ ꯈꯔ ꯍꯥꯏꯕꯤꯔꯣ. ꯉꯁꯤꯒꯤꯗꯤ ꯑꯩ ꯑꯃꯨꯛ ꯌꯧꯔꯒꯦ. ꯑꯁꯨꯝꯅ ꯈꯣꯏꯃꯨꯗ ꯌꯨ ꯆꯦꯔꯪ ꯑꯗꯨ ꯄꯥꯏꯔꯒ ꯃꯃꯥꯏꯗꯨ ꯁꯠ ꯂꯩꯊꯣꯛꯂꯒ ꯊꯨꯅ ꯌꯥꯡꯅ ꯆꯦꯟꯆꯠ ꯆꯠꯂꯒ ꯊꯣꯛꯈ꯭ꯔꯦ. ꯏꯕꯦꯂꯩꯗꯨ ꯃꯄꯨꯛꯅꯤꯡ ꯅꯨꯡꯁꯤꯔꯛꯏ. ꯑꯔꯥꯛꯄ ꯅꯨꯄꯥ ꯈꯨꯗꯤꯡꯃꯛꯅ ꯑꯩꯗꯤ ꯁꯨꯛꯍꯪ ꯍꯪꯕꯤꯗꯦ. ꯊꯣꯏꯕꯤ ꯊꯣꯏꯕꯤ ꯊꯣꯏꯕꯤꯑꯅ. ꯑꯩꯒꯤ ꯏꯅꯥꯎꯅꯨꯄꯤ ꯑꯁꯤꯇꯅꯤ ꯃꯈꯣꯏꯅ ꯍꯪꯂꯤꯕ. ꯑꯩꯁꯤꯕꯨ ꯁꯛ ꯀꯌꯥꯝ ꯊꯤꯔꯒꯦ ꯈꯪꯗꯦ. ꯈꯪꯅꯤꯕ. ꯑꯩꯁꯨ ꯁꯤꯗꯒꯤꯗꯤ ꯀꯦꯔꯒ ꯅꯨꯄꯥ ꯑꯔꯥꯛꯄ ꯃꯈꯩꯗ ꯏꯔꯥꯡ ꯇꯧꯁꯤꯟꯒꯦ ꯈꯪꯅꯤ. ꯑꯩꯅ ꯁꯨꯝ ꯀꯦꯗꯕ ꯑꯁꯤꯗ ꯑꯩꯒꯤ ꯐꯖꯕꯁꯦ ꯃꯈꯣꯏꯅ ꯑꯝꯇ ꯈꯪꯕꯤꯗ꯭ꯔꯦ. ꯑꯁꯨꯝꯅ ꯅꯨꯃꯤꯠ ꯈꯔ ꯑꯃꯨꯛ ꯍꯧꯈ꯭ꯔꯦ. ꯈꯣꯏꯃꯨꯁꯨ ꯅꯨꯃꯤꯠ ꯍꯨꯝꯅꯤ ꯑꯃꯨꯛ ꯂꯥꯛꯎꯗ꯭ꯔꯕ ꯃꯇꯨꯡꯗ ꯊꯣꯏꯕꯤ ꯍꯣꯏꯗ ꯌꯨ ꯂꯧꯕ ꯑꯃꯨꯛ ꯂꯥꯛꯂꯝꯃꯤ. ꯃꯥꯅ ꯑꯁꯨꯝꯅ ꯂꯥꯛꯇ꯭ꯔꯤꯕꯒꯤ ꯃꯔꯝꯗꯤ ꯊꯣꯏꯕꯤꯗꯨ ꯅꯥꯏ ꯍꯥꯏꯕꯅꯤꯅ ꯃꯥꯒꯤ ꯃꯆꯦ ꯁꯣꯅꯨ ꯑꯃ ꯂꯩꯕꯗꯨꯅ ꯃꯥꯅ ꯆꯠꯄ ꯈꯨꯗꯤꯡꯒꯤ ꯊꯣꯛꯂꯛꯄ ꯑꯗꯨꯗ ꯕꯤꯠ ꯇꯦꯛꯂꯗꯨꯅ ꯆꯠꯇ꯭ꯔꯤꯕꯅꯤ. ꯊꯣꯏꯕꯤꯁꯨ ꯃꯁꯥ ꯈꯔ ꯀꯜꯂꯝꯕ ꯌꯥꯔꯦ ꯍꯥꯏꯅ ꯈꯜꯂꯗꯨꯅ ꯈꯣꯏꯃꯨꯗꯨ ꯑꯃꯨꯛ ꯂꯥꯛꯄ ꯍꯧꯔꯝꯃꯤ. ꯍꯟꯗꯛꯇꯤ ꯈꯣꯏꯃꯨꯗꯨ ꯆꯤꯊꯤ ꯑꯃ ꯏꯔꯒ ꯊꯣꯏꯕꯤꯗ ꯄꯤꯔꯒꯦ ꯈꯟꯗꯨꯅ ꯆꯦ ꯑꯃꯗ ꯐꯖꯅ ꯃꯥꯒꯤ ꯊꯃꯣꯏꯒꯤ ꯋꯥꯐꯝ ꯀꯌꯥ ꯑꯃ ꯏꯗꯨꯅ ꯄꯨꯔꯛꯂꯝꯃꯤ. ꯅꯨꯃꯤꯠ ꯑꯗꯨꯗꯤ ꯊꯣꯏꯕꯤ ꯍꯣꯏꯒꯤ ꯂꯩꯀꯥꯏ ꯑꯗꯨꯗ ꯂꯨꯍꯣꯡꯕ ꯑꯃ ꯊꯣꯛꯄꯅ ꯃꯔꯝ ꯑꯣꯏꯔꯒ ꯕꯣꯔꯒꯤ ꯃꯃꯥꯟꯅꯕ ꯂꯨꯍꯣꯡꯕ ꯌꯥꯎꯕ ꯂꯥꯛꯄ ꯃꯌꯥꯝ ꯑꯃꯁꯨ ꯇꯈꯦꯂꯩꯒꯤ ꯃꯌꯨꯝꯗ ꯌꯨ ꯊꯛꯄ ꯂꯥꯛꯅꯕꯅ ꯃꯔꯝ ꯑꯣꯏꯔꯒ ꯃꯤꯅ ꯄꯤꯛ ꯊꯟꯅ ꯂꯩꯔꯝꯃꯤ. ꯃꯔꯝ ꯑꯁꯤꯅ ꯊꯣꯏꯕꯤ ꯑꯃꯗꯤ ꯏꯕꯦꯂꯩ ꯃꯈꯣꯏ ꯑꯅꯤ ꯆꯪꯗꯨꯅ ꯋꯥꯒ ꯉꯥꯡꯅꯗꯦ. ꯄꯤꯒꯗꯕ ꯇꯝꯒꯗꯕ ꯄꯣꯠꯇꯣ ꯁꯠ ꯄꯤꯔꯝꯂꯒ ꯍꯦꯛꯇ ꯆꯪꯈꯤ. ꯀꯔꯤꯅꯣ ꯉꯁꯤꯒꯤ ꯃꯤ ꯈꯨꯖꯤꯟꯁꯤꯗꯤ? ꯑꯩꯕꯨ ꯑꯩꯅ ꯍꯥꯏꯒꯦ ꯈꯟꯅ ꯂꯥꯛꯂꯤꯕ ꯑꯁꯤꯕꯨ ꯀꯔꯦꯝꯕꯗ ꯇꯥꯗꯧꯔꯤꯕ ꯖꯥꯠꯂꯥ? ꯍꯣꯏꯗꯦ, ꯃꯥꯒꯤ ꯃꯁꯛꯇꯨꯗꯪ ꯎꯔꯒ ꯆꯠꯂꯕꯁꯨ ꯆꯠꯈ꯭ꯔꯒ ꯂꯣꯏꯔꯦ. ꯏꯅꯦ, ꯑꯩꯒꯤ ꯃꯌꯣꯝ ꯑꯃ ꯊꯔꯣꯏ ꯊꯣꯡꯕꯗꯣ ꯃꯌꯣꯝ ꯑꯃꯒ ꯂꯧꯖꯒꯦ.
ꯑꯁꯤ ꯍꯥꯏꯔꯗꯨꯅ ꯂꯩꯔꯤꯕ ꯐꯤ ꯑꯉꯧꯕ ꯁꯦꯠꯄ ꯅꯨꯄꯥꯁꯤꯡ ꯑꯗꯣ ꯃꯔꯣꯜ ꯑꯃ ꯌꯦꯡꯂꯒ ꯈꯣꯏꯃꯨꯅ ꯃꯊꯟꯇ ꯁꯣꯜꯂꯝꯃꯤ. ꯑꯩꯒꯤ ꯅꯨꯄꯤꯗꯒꯗꯤ ꯃꯤꯠꯌꯦꯡ ꯀꯔꯟ ꯆꯜꯂꯝꯕ ꯌꯥꯎꯔꯗꯤ ꯅꯥꯇꯩ ꯆꯥꯔꯣꯏꯗꯝꯅꯤ. ꯑꯩ ꯐꯥꯎꯕ ꯑꯍꯥꯟꯕ ꯎꯕꯗ ꯉꯥꯎꯈ꯭ꯔꯤꯕꯅꯤ. ꯅꯨꯄꯥ ꯀꯌꯥ ꯑꯃꯗꯤ ꯃꯥꯒꯤ ꯐꯖꯕꯗ ꯉꯥꯎꯗꯨꯅ ꯇꯣꯏꯅ ꯂꯥꯛꯄꯁꯨ ꯌꯥꯎꯔꯝꯗꯧꯔꯤꯕꯅꯤꯗꯣ. ꯀꯔꯝꯕ ꯅꯨꯃꯤꯠꯇꯅꯣ ꯑꯩꯅ ꯃꯥꯒ ꯈꯪꯅꯔꯛꯀꯗꯧꯔꯤꯕ ꯑꯁꯤꯕꯨ? ꯉꯥꯏꯍꯥꯛꯀꯤ ꯃꯇꯨꯡꯗ ꯊꯣꯏꯕꯤ ꯊꯔꯩ ꯁꯤꯈꯥꯎ ꯑꯃꯒ ꯌꯨ ꯆꯦꯔꯪ ꯃꯌꯣꯝ ꯑꯃꯒ ꯄꯨꯗꯨꯅ ꯊꯣꯛꯂꯛꯑꯝꯃꯤ. ꯁꯦ, ꯁꯤꯗ ꯂꯩꯔꯦ. ꯑꯁꯤ ꯍꯥꯏꯗꯨꯅ ꯄꯤꯔꯛꯂꯝꯃꯤ. ꯊꯣꯏꯕꯤ, ꯑꯩ ꯋꯥ ꯑꯝꯇꯗꯤ ꯍꯥꯏꯒꯦ ꯈꯜꯂꯛꯂꯤꯕꯁꯦ ꯀꯨꯏꯔꯕꯅꯤ. ꯍꯥꯏꯕꯗꯤ ꯁꯨꯡꯉꯝ ꯉꯝꯗꯕ. ꯉꯍꯥꯟꯈꯩ ꯑꯗꯨꯝ ꯂꯥꯛꯄꯁꯨ ꯅꯪꯗꯤ ꯊꯣꯛꯂꯛꯈꯤꯗ꯭ꯔꯦ. ꯅꯈꯣꯏ ꯅꯆꯦꯅꯤ ꯍꯥꯏꯕ꯭ꯔꯥ ꯑꯃ ꯂꯩꯕꯗꯣ, ꯃꯥ ꯑꯗꯨꯝ ꯊꯣꯛꯂꯛꯇꯅ ꯑꯩ ꯑꯗꯨꯝ ꯍꯜꯂꯕꯅꯤ. ꯉꯁꯤꯗꯤ ꯈꯔ ꯆꯤꯜꯂꯦ. ꯀꯣꯟꯅ ꯋꯥꯔꯤ ꯁꯥꯔꯁꯤꯀꯣ. ꯑꯗꯣ ꯁꯤꯃꯗꯤ ꯄꯥꯏꯈꯣ. ꯀꯔꯤꯅꯣ ꯁꯤꯕꯣ? ꯑꯩꯅ ꯍꯥꯏꯒꯦ ꯈꯟꯕꯗꯣ ꯃꯁꯤꯗ ꯂꯣꯏꯅꯃꯛ ꯏꯔꯕꯅꯤ. ꯐꯖꯅ ꯄꯥꯔꯕ ꯃꯇꯨꯡꯗ ꯄꯥꯎꯈꯨꯝꯁꯨ ꯅꯤꯡꯊꯤꯅ ꯄꯤꯕꯤꯔꯛꯀꯅꯤ ꯈꯜꯂꯤ. ꯑꯁꯤ ꯍꯥꯏꯔꯒ ꯈꯣꯏꯃꯨꯅ ꯊꯣꯏꯕꯤꯒꯤ ꯃꯈꯨꯠ ꯑꯗꯨ ꯄꯥꯏꯔꯒ ꯄꯨꯔꯛꯂꯤꯕ ꯆꯦ ꯑꯗꯨ ꯁꯠ ꯅꯝꯖꯤꯜꯂꯝꯃꯤ. ꯊꯣꯏꯕꯤꯁꯨ ꯑꯁꯨꯝꯅ ꯈꯪꯍꯧꯗꯅ ꯇꯧꯔꯛꯄ ꯑꯗꯨꯗ ꯃꯤ ꯃꯌꯥꯝ ꯑꯃꯁꯨ ꯂꯩꯕꯅ ꯃꯔꯝ ꯑꯣꯏꯔꯒ ꯋꯥ ꯉꯥꯡꯕ ꯅꯨꯡꯉꯥꯏꯔꯔꯣই ꯍꯥꯏꯗꯨꯅ ꯂꯧꯗꯕ ꯌꯥꯗꯗꯨꯅ ꯑꯗꯨꯝ ꯂꯧꯔꯝꯃꯤ. ꯋꯥꯗꯤ ꯃꯈꯥ ꯑꯃꯠꯇ ꯇꯥꯗꯅ ꯊꯣꯏꯕꯤꯗꯨ ꯆꯦꯗꯨ ꯐꯅꯦꯛ ꯐꯤꯔꯩꯗ ꯌꯦꯞꯁꯤꯜꯂꯒ ꯃꯃꯥꯏ ꯑꯣꯟꯊꯣꯛꯇꯨꯅ ꯄꯔꯞ ꯄꯔꯞ ꯆꯪꯈ꯭ꯔꯦ. ꯑꯁꯨꯝꯅ ꯆꯦꯗꯨ ꯄꯤꯔꯕꯗ ꯈꯣꯏꯃꯨ ꯔꯥꯒ ꯌꯥꯝꯅ ꯅꯨꯡꯉꯥꯏꯅ ꯍꯜꯂꯛꯂꯝꯃꯤ. ꯅꯨꯃꯤꯠ ꯑꯗꯨꯒꯤ ꯊꯕꯛ ꯄꯨꯝꯂꯣꯏ ꯂꯣꯏꯁꯤꯜꯂꯕ ꯃꯇꯨꯡꯗ ꯊꯣꯏꯕꯤ ꯉꯁꯥꯏꯒꯤ ꯈꯣꯏꯃꯨꯅ ꯄꯤꯔꯝꯕ ꯆꯦ ꯑꯗꯨ ꯅꯤꯡꯁꯤꯡꯂꯛꯇꯨꯅ ꯄꯥꯒꯦ ꯍꯥꯏꯗꯨꯅ ꯍꯣꯠꯅꯔꯛꯂꯦ. ꯊꯣꯏꯕꯤꯅ ꯇꯞꯅ ꯇꯞꯅ ꯆꯦ ꯐꯥꯎꯕꯗꯨ ꯏꯕꯦꯂꯩꯗꯤ ꯂꯣꯟꯅ ꯇꯥꯔꯝꯃꯤ. ꯏꯕꯦꯂꯩꯒꯤ ꯋꯥꯈꯜꯗ ꯊꯣꯏꯕꯤ ꯑꯗꯣ ꯀꯔꯤꯒꯨꯝꯕ ꯑꯃ ꯂꯣꯠꯅ ꯆꯥꯒꯗꯕꯒꯤ ꯍꯣꯠꯅꯔꯤꯕꯅꯤ ꯈꯜꯂꯗꯨꯅ ꯂꯨꯝꯗꯨꯅ ꯉꯥꯏꯍꯥꯛ ꯂꯩꯔꯒ ꯀꯔꯤꯅꯣ ꯃꯗꯨꯒꯤ ꯅꯨꯄꯥ ꯑꯗꯨꯅ ꯑꯃꯨꯛ ꯍꯥꯏꯅꯤꯡꯂꯤꯕꯁꯤꯅ? ꯑꯝꯇ ꯄꯥꯔꯒꯕꯨ ꯌꯦꯡꯒꯦꯗ. ꯇꯥꯟꯖꯥ ꯑꯗꯨꯗ ꯗꯪ! ꯈꯪꯕ꯭ꯔꯣ ꯊꯣꯏꯕꯤ? ꯀꯩꯅꯣ ꯅꯪꯅ ꯆꯥꯗꯣꯏꯗꯨꯕꯣ? ꯑꯩꯁꯨ ꯈꯤꯇꯪ ꯆꯥꯒꯦꯕ. ꯑꯁꯤ ꯍꯥꯏꯔꯒ ꯊꯣꯏꯕꯤꯅ ꯄꯥꯏꯔꯤꯕ ꯆꯦꯗꯨ ꯃꯨꯟꯒꯗꯕꯒꯤ ꯍꯣꯠꯅꯔꯛꯂꯦ. ꯃꯈꯣꯏ ꯑꯅꯤ ꯃꯨꯟꯅꯕꯗ ꯆꯦ ꯑꯗꯨ ꯁꯦꯒꯥꯏꯔꯝꯃꯤ. ꯑꯁ ꯏꯆꯦ, ꯅꯪꯁꯦ ꯃꯇꯥꯡ ꯑꯣꯟꯊꯣꯛꯅ ꯆꯥꯈꯤꯗ꯭ꯔꯦꯍꯦ. ꯃꯤꯅ ꯆꯦꯁꯦ ꯄꯥꯒꯦ ꯇꯧꯔꯒ ꯂꯣꯏꯅ ꯁꯦꯒꯥꯏꯔꯦ ꯍꯥꯏꯕꯅꯤꯗ. ꯑꯩꯗꯤ ꯀꯗꯥꯏꯗꯒꯤ ꯅꯪꯅ ꯂꯣꯟꯅ ꯀꯔꯤꯅꯣꯃ ꯆꯥꯗꯧꯒꯤ ꯇꯧꯔꯤ ꯃꯥꯜꯂꯦ ꯈꯜꯂꯒ ꯃꯨꯜꯂꯒ. ꯀꯔꯤꯅꯣ ꯁꯤꯕꯣ? ꯅꯣꯏꯒꯤ ꯆꯤꯊꯤ ꯀꯥꯏꯗꯨꯔꯕ ꯁꯤꯕꯨ? ꯀꯔꯤ ꯍꯥꯏꯅ ꯏꯔꯛꯏꯅꯣ ꯍꯥꯏꯕ? ꯑꯩꯉꯣꯟꯗꯁꯨ ꯈꯔ ꯈꯪꯍꯜꯂꯣ. ꯑꯩꯁꯨ ꯑꯩꯅ ꯄꯥꯝꯖꯕ ꯅꯨꯄꯥ ꯑꯃ ꯂꯩꯔꯦ ꯍꯥꯏꯕ. ꯃꯉꯣꯟꯗ ꯑꯩꯁꯨ ꯏꯔꯒ ꯄꯤꯒꯦ ꯍꯥꯏꯕ. ꯑꯁ ꯏꯆꯦ, ꯄꯥꯗ꯭ꯔꯤꯀꯥꯟꯗ ꯁꯦꯒꯥꯏꯈ꯭ꯔꯕ ꯃꯇꯨꯡꯁꯤꯗ ꯑꯃꯨꯛ ꯀꯔꯤ ꯍꯥꯏꯅ ꯏꯔꯛꯏꯅꯣꯌꯦ. ꯀꯣꯟꯅ ꯋꯥꯔꯤ ꯁꯥꯔꯁꯦ. ꯊꯦꯡꯉꯦ, ꯇꯨꯝꯊꯣꯛꯎꯔꯣ. ꯑꯩꯁꯨ ꯋꯥꯔꯤ ꯇꯨꯝꯃꯒꯦꯕ ꯀꯣ. ꯍꯣꯏ, ꯑꯗꯨꯗꯤ ꯑꯩꯁꯨ ꯇꯨꯝꯃꯨꯔꯒꯦ. ꯑꯗꯣ ꯑꯩꯒꯤꯁꯨ ꯆꯤꯊꯤ ꯑꯃꯗꯤ ꯅꯪꯅ ꯏꯕꯤꯗꯧꯅꯤꯀꯣ. ꯅꯠꯇ꯭ꯔꯗꯤ ꯑꯩꯅ ꯄꯥꯝꯖꯕ ꯅꯨꯄꯥꯗꯣ ꯃꯤꯅ ꯑꯣꯏꯈꯤꯕꯅ ꯍꯥꯟꯈꯤꯅꯤ ꯍꯥꯏꯕ. ꯀꯣ ꯊꯣꯏꯕꯤ? ꯀꯣ ꯍꯥꯏꯔꯒ. ꯍꯣꯏ ꯏꯆꯦ, ꯑꯩ ꯇꯨꯝꯃꯒꯦꯀꯣ. ꯊꯣꯏꯕꯤꯗꯨ ꯀꯥꯡꯈꯜ ꯍꯥꯏꯊꯔꯒ ꯐꯃꯨꯡꯗ ꯇꯨꯝꯕ ꯆꯪꯈꯤꯕ ꯑꯗꯨꯗ ꯏꯕꯦꯂꯩ ꯎꯄꯥꯏ ꯂꯩꯇ꯭ꯔꯗꯨꯅ ꯃꯥꯁꯨ ꯃꯥꯒꯤ ꯀꯥꯗ ꯑꯗꯨꯝ ꯆꯪꯈꯤꯔꯝꯃꯤ. ꯃꯥꯅ ꯆꯠꯈ꯭ꯔꯕ ꯃꯇꯨꯡꯗ ꯊꯣꯏꯕꯤ ꯑꯗꯣ ꯁꯦꯒꯥꯏꯔꯕ ꯆꯦ ꯑꯗꯨ ꯁꯝꯖꯤꯟꯅꯗꯨꯅ ꯄꯥꯕ ꯍꯧꯔꯛꯂꯝꯃꯤ. ꯈꯣꯏꯃꯨꯁꯨ ꯃꯥꯅ ꯊꯣꯏꯕꯤꯕꯨ ꯀꯌꯥꯝ ꯅꯨꯡꯁꯤꯖꯩ ꯍꯥꯏꯕꯗꯨ ꯆꯤꯊꯤ ꯑꯗꯨꯗ ꯃꯌꯦꯛ ꯁꯦꯡꯅ ꯏꯔꯛꯂꯝꯃꯤ. ꯃꯍꯥꯛꯄꯨ ꯑꯍꯥꯟꯕ ꯎꯕ ꯑꯗꯨꯗ ꯈꯣꯏꯃꯨꯅ ꯑꯍꯤꯡ ꯇꯨꯝꯕ ꯌꯥꯈꯤꯗꯕ, ꯃꯥꯒꯤ ꯅꯥꯛꯇ ꯅꯨꯃꯤꯠ ꯈꯨꯗꯤꯡꯒꯤ ꯂꯥꯛꯇꯨꯅ ꯌꯦꯡꯖꯕ, ꯈꯟꯖꯕ ꯃꯌꯥꯝ ꯑꯗꯨ ꯄꯥꯔꯨꯕꯗ ꯊꯣꯏꯕꯤꯁꯨ ꯇꯞꯅ ꯇꯞꯅ ꯈꯣꯏꯃꯨꯕꯨ ꯅꯨꯡꯁꯤꯕ ꯍꯧꯔꯛꯂꯝꯃꯤ. ꯑꯗꯨꯕꯨ ꯇꯍꯥ ꯇꯧꯕꯗꯤ ꯌꯥꯗꯦ ꯈꯟꯗꯨꯅ ꯊꯣꯏꯕꯤ ꯃꯊꯃꯣꯏ ꯐꯥꯖꯤꯟꯖꯩ. ꯑꯁꯨꯝꯅ ꯃꯇꯝ ꯈꯔ ꯍꯧꯈ꯭ꯔꯦ. ꯈꯣꯏꯃꯨ ꯊꯣꯏꯕꯤ ꯍꯣꯏꯗ ꯂꯥꯛꯄꯗꯤ ꯂꯦꯞꯂꯝꯗꯦ. ꯊꯣꯏꯕꯤꯁꯨ ꯃꯔꯛ ꯃꯔꯛꯇ ꯈꯣꯏꯃꯨꯗ ꯌꯦꯡꯂꯒ ꯃꯣꯃꯣꯟ ꯇꯧꯅ ꯅꯣꯛꯆꯕ, ꯃꯈꯣꯏ ꯑꯅꯤ ꯌꯦꯡꯅꯔꯝꯂꯒ ꯆꯪꯈꯤꯕ ꯍꯧꯔꯛꯂꯕꯅꯤ. ꯀꯩꯅꯣ ꯃꯁꯤꯒꯤ ꯈꯣꯏꯃꯨ ꯍꯥꯏꯕ ꯈꯣꯏꯔꯥꯕ ꯑꯁꯤꯅ ꯑꯩꯅ ꯄꯥꯝꯃꯤ ꯅꯨꯡꯁꯤ ꯍꯦꯛ ꯍꯥꯏꯈꯤꯕ ꯅꯨꯃꯤꯠ ꯑꯗꯨꯗꯒꯤ ꯉꯁꯤ ꯐꯥꯎꯕ ꯀꯔꯤꯁꯨ ꯑꯃꯠꯇ ꯍꯥꯏꯔꯛꯄꯁꯨ ꯇꯧꯗꯦ. ꯑꯩꯕꯨ ꯌꯥꯝ ꯏꯀꯥꯏ ꯈꯪꯗꯕꯤ ꯇꯥꯍꯜꯂꯦ ꯍꯥꯏꯕ. ꯑꯩꯒꯤ ꯊꯥ ꯄꯥꯡꯈꯠꯂꯛꯄꯒꯤ ꯀꯣꯛꯁꯦ ꯀꯩꯅꯣꯝꯃ ꯍꯦꯛ ꯇꯧꯕ ꯃꯇꯥꯡꯗꯨ ꯌꯧꯔꯛꯂꯗꯤ ꯃꯥ ꯁꯣꯏꯔꯣꯏ. ꯑꯩꯅ ꯑꯩꯈꯣꯏꯗ ꯂꯥꯛꯄꯗ ꯀꯗꯔ ꯇꯧꯁꯤꯟꯅꯔꯒ ꯂꯩꯀꯥꯏ ꯃꯤ ꯇꯥꯛꯇꯨꯅ ꯑꯩꯒꯤ ꯅꯨꯄꯥ ꯑꯣꯏꯊꯣꯛꯄ, ꯑꯩꯕꯨ ꯁꯨꯝ ꯆꯥꯛꯈꯠꯂꯒ ꯊꯝꯃꯦ ꯍꯥꯏꯕ. ꯈꯣꯏꯃꯨ ꯑꯃꯗꯤ ꯊꯣꯏꯕꯤ ꯃꯈꯣꯏ ꯑꯅꯤꯗꯤ ꯑꯁꯨꯝ ꯈꯪꯅꯔꯛꯄꯅ ꯅꯣꯡꯃꯗꯤ ꯃꯁꯥ ꯃꯁꯥ ꯌꯥꯅꯗꯨꯅ ꯆꯦꯜꯂꯁꯤ ꯍꯥꯏꯗꯨꯅ ꯂꯦꯞꯅꯔꯝꯃꯤ. ꯑꯃꯗꯤ ꯅꯨꯃꯤꯠ ꯑꯗꯨꯒꯤ ꯅꯨꯃꯤꯗꯥꯡ ꯑꯗꯨꯗ ꯊꯣꯏꯕꯤ ꯑꯗꯣ ꯈꯣꯏꯃꯨꯒꯤ ꯃꯇꯨꯡ ꯏꯟꯈꯤꯕꯗꯒꯤ ꯅꯣꯡꯉꯥꯜꯂꯛꯄꯗ ꯍꯥꯏꯗꯣꯛꯄ ꯂꯥꯛꯄ ꯃꯇꯝꯗ ꯈꯣꯏꯃꯨꯗ ꯆꯦꯜꯂꯦ ꯍꯥꯏꯕ ꯈꯪꯂꯛꯄ ꯑꯗꯨꯗ ꯏꯕꯦꯂꯩꯗꯨ ꯂꯥꯛꯂꯤꯕ ꯑꯍꯜ ꯂꯃꯟ ꯃꯌꯥꯝ ꯃꯃꯥꯡꯗꯨꯗ ꯃꯈꯣꯡ ꯁꯥꯡꯅ ꯇꯤꯡꯊꯣꯛꯇꯨꯅ ꯀꯞꯄ ꯍꯧꯔꯛꯂꯝꯃꯤ. ꯑꯩꯅ ꯑꯍꯥꯟꯕ ꯑꯣꯏꯅ ꯅꯨꯡꯁꯤꯖꯈꯤꯕ ꯃꯥꯅ ꯑꯩꯒꯤ ꯃꯥꯡꯗ ꯇꯧꯕ ꯌꯥꯎꯅ ꯇꯧꯕ ꯑꯣꯏꯅ ꯑꯩꯒꯤ ꯏꯅꯥꯎꯅꯨꯄꯤ ꯆꯦꯟꯈ꯭ꯔꯕ. ꯈꯪꯅꯤ, ꯃꯉꯣꯟꯗꯒꯤ ꯍꯦꯟꯅ ꯃꯁꯛ ꯐꯖꯕ ꯅꯨꯄꯥ ꯑꯃꯗ ꯑꯩꯁꯨ ꯂꯨꯍꯣꯡꯂꯒ ꯃꯥꯒꯤ ꯃꯥꯡꯗ ꯂꯦꯟꯅꯅꯦꯕ. ꯑꯩꯅ ꯇꯧꯕꯗꯤ ꯌꯦꯡꯉꯣ, ꯃꯥ ꯈꯪꯅꯦꯕ ꯃꯥ. ꯏꯃꯥꯒꯤ ꯕꯦꯝꯃ, ꯅꯪꯕꯨ ꯃꯥꯡꯒꯣꯜ ꯙꯔꯤ ꯑꯁꯤꯗ ꯒꯤꯇꯦꯛꯇ ꯐꯝꯂꯒ ꯇꯧꯔꯤꯗꯨꯕꯨ ꯄꯤꯀꯥꯔ ꯑꯃ ꯀꯥꯏꯔꯦ ꯍꯥꯏꯕꯅꯤꯗ. ꯍꯧꯒꯠꯂꯨꯁꯦ. ꯏꯃꯥ ꯏꯕꯦꯝꯃ, ꯂꯨꯝꯅ ꯂꯨꯝꯂꯤꯕ. ꯍꯧꯒꯠꯂꯨꯁꯦ. ꯑꯁꯤ ꯍꯥꯏꯔꯒ ꯃꯐꯤꯒ ꯃꯊꯣꯡ ꯃꯔꯝ ꯈꯪꯗꯅ ꯏꯕꯦꯂꯩꯗꯣ ꯇꯈꯦꯜꯂꯩꯅ ꯆꯤꯡꯈꯠꯂꯝꯃꯤ. ꯃꯃꯥꯗ ꯑꯣꯟꯁꯤꯟꯗꯨꯅ ꯏꯕꯦꯂꯩꯅ, ꯏꯃꯥ, ꯊꯣꯏꯕꯤꯅ ꯑꯩꯉꯣꯟꯗꯒꯤ ꯍꯥꯟꯅ ꯂꯨꯍꯣꯡꯕꯗꯤ ꯌꯥꯔꯣꯏ ꯍꯥꯏꯁꯤꯅꯤ.
ꯃꯥꯒꯤ ꯅꯨꯄꯥꯗꯣ ꯑꯩꯅ ꯄꯨꯟꯁꯤꯒꯤ ꯑꯍꯥꯟꯕ ꯑꯣꯏꯅ ꯈꯣꯏꯗꯥꯖꯈꯤꯕ ꯅꯨꯄꯥꯅꯤ ꯃꯈꯣꯏ ꯑꯅꯤꯅ ꯌꯨꯝ ꯄꯥꯜꯂꯒ ꯑꯩꯅ ꯆꯥꯡꯅ ꯂꯩꯍꯧꯕꯗꯣ ꯑꯩ ꯉꯝꯃꯣꯏ ꯍꯥꯏꯁꯤꯅꯤ ꯍꯌꯦꯡꯃꯛ ꯑꯩꯒꯤꯁꯨ ꯅꯨꯄꯥ ꯑꯃ ꯄꯤꯌꯨ ꯍꯥꯏꯁꯤꯅꯤ ꯅꯠꯇ꯭ꯔꯕꯗꯤ ꯑꯩꯗꯤ ꯌꯨꯝꯁꯤꯗ ꯁꯨꯛꯂꯩ ꯂꯩꯔꯣꯏ ꯑꯩꯗꯤ ꯀꯗꯥꯏꯗꯅꯣ ꯍꯦꯛꯇ ꯃꯥꯡꯈꯤꯗꯧꯅꯤ ꯏꯆꯥꯒꯤ ꯅꯨꯄꯥ ꯌꯥꯝꯅ ꯂꯩ ꯏꯃꯥꯅ ꯄꯤꯅꯤ ꯏꯆꯥꯒꯤ ꯀꯔꯤ ꯋꯥ ꯇꯧꯔꯤꯕꯅꯣ ꯅꯃꯥ ꯑꯩ ꯂꯩꯔꯤꯁꯤꯗꯤ ꯑꯗꯣ ꯅꯅꯥꯎꯒꯤ ꯍꯥꯏꯗꯣꯛꯄ ꯂꯥꯛꯄ ꯑꯍꯟꯁꯤꯡꯒꯤ ꯃꯃꯥꯡꯗ ꯅꯪꯅ ꯁꯨꯃꯥꯏꯅ ꯇꯧꯕꯁꯦ ꯐꯖꯗꯦ ꯍꯧꯒꯠꯂꯨꯁꯤ ꯂꯥꯛꯑꯣ ꯏꯃꯨꯡꯗ ꯅꯤꯡꯊꯤꯅ ꯑꯃꯨꯛꯇ ꯒ꯭ꯌꯥꯟ ꯇꯥꯅ ꯂꯩꯔꯣ ꯂꯥꯛꯑꯣ ꯁꯦ ꯏꯆꯥꯗꯤ ꯃꯔꯝ ꯃꯣꯛꯄꯅꯤ ꯍꯥꯏꯕ ꯂꯥꯛꯑꯣꯁꯦ ꯌꯥꯔꯣꯏ ꯑꯩꯗꯤ ꯍꯥꯏꯁꯤꯅꯤ ꯑꯩꯒꯤ ꯅꯨꯄꯥ ꯍꯦꯛ ꯄꯤꯗꯕꯗ ꯑꯩꯗꯤ ꯍꯨ ꯊꯛꯂꯒ ꯁꯤꯅꯤ ꯍꯥꯏꯁꯤꯅꯤ ꯏꯃꯥ ꯍꯩꯗꯦ ꯃꯁꯤꯗꯤ ꯇꯧꯍꯩ ꯈꯪꯗꯦ ꯇꯧꯍꯩꯗꯤ ꯈꯪꯗꯦ ꯆꯤꯟꯗꯨꯡ ꯏꯟꯗꯨꯅ ꯇꯣꯛꯂꯔꯅꯤ ꯍꯣ ꯅꯃꯥ ꯑꯩ ꯂꯩꯔꯤꯉꯩꯗ ꯏꯆꯥꯅ ꯀꯔꯤꯒꯤ ꯋꯥꯗꯧꯔꯤꯅꯣ ꯁꯦ ꯏꯆꯥꯒꯤꯗꯤꯅꯦ ꯂꯥꯏ ꯃꯆꯥꯃꯨꯛ ꯐꯖꯕ ꯑꯃ ꯏꯃꯥꯅ ꯄꯤꯗꯧꯔꯤꯕꯅꯤ ꯆꯪꯉꯣ ꯏꯃꯨꯡꯗ ꯑꯁꯨꯝꯅ ꯏꯕꯦꯂꯩ ꯑꯗꯨ ꯊꯦꯝꯗꯨꯅ ꯏꯃꯨꯡꯗ ꯆꯪꯍꯟꯈ꯭ꯔꯦ ꯑꯗꯨꯒ ꯇꯈꯦꯜꯂꯩꯗꯨ ꯁꯣꯔ ꯁꯥꯡꯅ ꯍꯣꯟꯗꯣꯛꯂꯒ ꯑꯍꯟꯁꯤꯡ ꯑꯗꯨꯗ ꯑꯣꯟꯁꯤꯜꯂꯒ ꯑꯩꯒꯤ ꯅꯨꯄꯥꯅ ꯍꯥꯏꯁꯨ ꯍꯥꯏꯕꯅꯤ ꯑꯉꯥꯡꯗꯣ ꯍꯣꯔꯦꯟ ꯈꯔ ꯉꯟꯅ ꯊꯤꯟꯕꯤꯔꯛꯑꯣ ꯑꯗꯨꯒ ꯃꯈꯥ ꯇꯥꯕ ꯋꯥꯗꯤ ꯅꯨꯃꯤꯠ ꯈꯔ ꯂꯩꯔꯒ ꯑꯩꯈꯣꯏ ꯑꯃꯨꯛ ꯄꯥꯎ ꯄꯤꯖꯔꯛꯂꯒꯦ ꯈꯨꯔꯥꯇꯥꯗ ꯃꯥꯃꯥ ꯅꯆꯥꯅ ꯈꯨꯔꯨꯝꯖꯔꯤ ꯑꯁꯨꯝꯅ ꯊꯣꯏꯕꯤ ꯑꯃꯗꯤ ꯈꯣꯏꯃꯨꯗ ꯏꯀꯨꯏ ꯀꯨꯏꯗꯅ ꯂꯨꯍꯣꯡꯈꯤꯔꯝꯃꯤ ꯃꯗꯨꯒꯤ ꯃꯇꯨꯡ ꯏꯕꯦꯂꯩꯗꯨ ꯀꯞꯇꯨꯅꯇ ꯂꯩꯔꯝꯃꯤ ꯏꯕꯦꯂꯩꯒꯤ ꯅꯨꯄꯥ ꯊꯤꯕꯗꯁꯨ ꯃꯃꯥ ꯑꯃꯗꯤ ꯃꯄꯥꯕꯨꯡ ꯑꯗꯨꯁꯨ ꯃꯀꯣꯛꯇ ꯃꯈꯨꯠ ꯍꯥꯞꯂꯕꯅꯤ ꯑꯁꯨꯝꯅ ꯏꯕꯦꯂꯩ ꯂꯧꯕ ꯅꯨꯄꯥ ꯑꯗꯨꯗ ꯂꯧ ꯁꯪꯉꯝ ꯑꯃ ꯅꯃꯥ ꯄꯥꯟꯒꯅꯤ ꯍꯥꯏꯗꯨꯅ ꯈꯨꯟ ꯑꯗꯨꯒꯤ ꯃꯤꯌꯥꯝ ꯃꯔꯛꯇ ꯆꯤꯕꯣꯟ ꯉꯥꯡꯅꯕ ꯋꯥꯐꯝ ꯑꯗꯣ ꯃꯊꯪ ꯇꯥꯅꯔꯛꯂꯝꯃꯤ ꯂꯧ ꯁꯪꯉꯝ ꯑꯃ ꯍꯥꯞꯀꯅꯤ ꯍꯥꯏꯕ ꯋꯥꯐꯝ ꯑꯗꯨ ꯇꯥꯕꯗ ꯂꯥꯏꯔꯕ ꯅꯨꯄꯥ ꯀꯌꯥ ꯑꯃ ꯏꯕꯦꯂꯩꯕꯨ ꯌꯦꯡꯕ ꯂꯥꯛꯂꯝꯃꯤ ꯃꯈꯣꯏꯁꯤꯡ ꯑꯗꯨꯒꯤ ꯃꯔꯛꯇ ꯆꯤꯔꯥꯏ ꯈ꯭ꯋꯥꯏꯗꯒꯤ ꯇꯥꯡꯕ ꯑꯍꯟ ꯑꯣꯏꯔꯕ ꯅꯨꯄꯥ ꯑꯃꯅ ꯊꯃꯣꯏ ꯁꯦꯡꯅ ꯏꯕꯦꯂꯩꯕꯨ ꯂꯧꯖꯔꯒꯦ ꯍꯥꯏꯗꯨꯅ ꯂꯦꯞꯂꯕ ꯑꯗꯨꯗ ꯇꯈꯦꯜꯂꯩ ꯑꯃꯗꯤ ꯈꯝꯕ ꯃꯈꯣꯏ ꯑꯅꯤꯅ ꯇꯥꯟꯅꯔꯒ ꯅꯨꯄꯥ ꯑꯗꯨ ꯃꯄꯨꯛꯆꯦꯜ ꯁꯦꯡꯕ ꯑꯗꯨ ꯎꯕꯗ ꯃꯆꯥꯅꯨꯄꯤꯒ ꯅꯣꯡꯃ ꯋꯥꯔꯤ ꯁꯥꯟꯅꯧ ꯍꯥꯏꯗꯨꯅ ꯍꯥꯏꯔꯝꯃꯤ नुपा अदुसु यारम्मि इबेलैना मसिगी चिराई तांगसिरो आइगी नुपा अमा पीनी हाबदो इमाबु लाइगी मसा मानबा हाइरगा मसिगी हकोक मानबा सि नत्रदि आइगी नुपा अमते हेक लेजद्रबो नुपादा इबेलैगी वफम अदुदा मकोकता हाइफेट खुमदुना इकाक तौरगा समसिदी चही यमसिलकपा असिदा खरा खजिक चिराई सि हंजिलकपन यामना तांगबुबुदि नतेदा अदो नते इखोयनी लुहोंगबा सि नंगदी यानिंगदब्रो आइदि लेपेको नुपादुना अदुमना हाइरकपा अदुदा इबेलैदा नुपादुगी समजबा मतौदु उरगा हिहि हाइदुना नोक्लम्मि मसिगी नुपासे चिराई तांजरसु आई नुंगदि नुंगसिबा मालिसे ऐसे ngasi phau nupa phau koiba phanglatribani aduna aigi handaki khudong sabase manghanba chumde asi khaladuna ibelaido mahak masana nupa aduda luhongbadu yarakpa aduda makhoi ani so amu ikui kuidana luhongbirami hana yamna lairaramba nupa oibana nupa adusu law sangam adu pirakpada ibelaigi mapandagi ni haiduna mahaknadi ibelaibu yamna luna chana tawbirami makhoi ani so chahi olakpada angang nupi amasu phangjarami adumna masagi nungsiba khanglakpa adudagi ibelaido thasi thano hauramba adusu haukhidre